ꯍꯦꯜꯂꯣ, ꯍꯦꯜꯂꯣ ꯃꯌꯥꯝ, ꯃꯌꯥꯝ ꯀꯅꯥ ꯀꯅꯥ ꯂꯥꯏꯚ ꯂꯩꯕꯒꯦ? ꯒꯨꯗ ꯏꯚꯤꯅꯤꯡ ꯃꯌꯥꯝ, ꯒꯨꯗ ꯏꯚꯤꯅꯤꯡ꯫ ꯆꯥꯛ ꯆꯥꯔꯕꯣ? ꯍꯣꯏ, ꯉꯁꯤꯗꯤ ꯆꯥꯛꯁꯦ ꯈꯔ ꯉꯟꯈ꯭ꯔꯦ, ꯑꯩ ꯌꯨꯝꯗꯒꯤ ꯑꯣꯏꯅ ꯆꯥꯁꯤꯜꯂꯛꯑꯦ꯫ ꯑꯇꯩꯗꯤ ꯂꯥꯏꯚ ꯈꯔ ꯂꯥꯛꯑꯣ, ꯋꯥꯔꯤ ꯁꯥꯟꯅꯁꯤ ꯃꯌꯥꯝ ꯀꯣ꯫ ꯃꯌꯥꯝ ꯉꯁꯤ ꯀ꯭ꯂꯥꯁ ꯇꯧꯔꯔꯣꯏ, ꯍꯌꯦꯡ ꯀ꯭ꯂꯥꯁ ꯑꯅꯤ ꯑꯣꯏꯅ ꯇꯧꯔꯅꯦꯕꯀꯣ꯫ ꯌꯥꯝ ꯀꯨꯏꯔꯣꯏꯗ ꯃꯅꯤꯄꯨꯔꯒꯤ ꯁꯨꯝ ꯂꯥꯛꯑꯅꯤ ꯃꯌꯥꯝ꯫ ꯉꯁꯤꯗꯤ ꯀ꯭ꯂꯥꯁ ꯇꯧꯔꯔꯣꯏ ꯃꯌꯥꯝ꯫ ꯑꯗꯣ ꯍꯌꯦꯡꯗꯤ ꯀ꯭ꯂꯥꯁ ꯑꯅꯤ, ꯍꯌꯦꯡ GKꯒꯤ 50 ꯀꯣꯏꯁꯟ ꯑꯃ, ꯁꯣꯔꯤ, GKꯒꯤ 100 ꯀꯣꯏꯁꯟ ꯁ꯭ꯄꯣꯔꯠꯁꯀꯤ ꯀ꯭ꯂꯥꯁ ꯑꯃ ꯇꯧꯅꯤ, ꯏꯗꯨꯀ꯭ꯋꯤꯇꯤꯗ ꯍꯪꯂꯛꯈꯤꯕ ꯀꯣꯏꯁꯟ ꯀꯣ꯫ ꯉꯁꯤꯁꯦ ꯌꯦꯟ ꯊꯣꯡꯕ ꯑꯣꯏꯅ ꯆꯥꯏ ꯃꯌꯥꯝ꯫ ꯑꯗꯨꯒ ꯀꯩꯅꯣ, ꯔꯤꯖꯅꯤꯡꯒꯤ ꯏꯗꯨꯀ꯭ꯋꯤꯇꯤꯗ ꯍꯪꯂꯛꯄ ꯀꯣꯏꯁꯟ 50 ꯑꯃꯒ ꯃꯌꯥꯝ ꯍꯌꯦꯡꯁꯦ ꯀ꯭ꯂꯥꯁ ꯑꯅꯤ ꯇꯧꯔꯅꯤ ꯃꯌꯥꯝ꯫ ꯒ꯭ꯌꯥꯟ ꯇꯥꯔꯕ? ꯍꯦꯗ ꯀꯣꯟꯁꯇꯦꯕꯜꯒꯤ ꯀꯩꯅꯣꯗꯨꯔꯣ, ꯍꯦꯗ ꯀꯣꯟꯁꯇꯦꯕꯜ ROꯗꯨꯔꯣ ꯃꯌꯥꯝ? ꯍꯦꯗ ꯀꯣꯟꯁꯇꯦꯕꯜ ꯔꯦꯗꯤꯑꯣ ꯑꯣꯄꯔꯦꯇꯔ ꯍꯥꯏꯅ ꯂꯩꯕꯗꯣ꯫ ꯁꯥꯔ, ꯔꯤꯖꯅꯤꯡꯒꯤ ꯗꯥꯏꯁꯇꯣ ꯑꯝꯇ ꯇꯧꯁꯤ꯫ ꯍꯣꯏ, ꯇꯧꯁꯤ, ꯇꯧꯁꯤ꯫ ꯑꯩꯗꯤ, ꯃꯣꯍꯝꯃꯗ, ꯀꯔꯤ ꯍꯥꯏꯔꯤꯕ, ꯕꯣꯏꯅꯥꯎꯠꯅ ꯍꯥꯏꯔꯤꯁꯤ, ꯑꯩꯗꯤ ꯀꯁꯥꯔꯗꯒꯤꯅꯤ꯫ ꯉꯁꯤꯗꯤ ꯀ꯭ꯂꯥꯁ ꯇꯧꯔꯣꯏ ꯃꯌꯥꯝ ꯀꯣ, ꯍꯌꯦꯡ ꯑꯣꯏꯅ ꯇꯧꯔꯁꯤ꯫ ꯍꯌꯦꯡ ꯀ꯭ꯂꯥꯁ ꯑꯅꯤ ꯇꯧꯅꯤ꯫ ꯑꯗꯣ ꯍꯌꯦꯡ ꯀ꯭ꯂꯥꯁ ꯇꯧꯕꯒꯤ ꯇꯥꯏꯃꯤꯡꯁꯦ, ꯀ꯭ꯂꯥꯁ ꯑꯃ ꯄꯨꯡ 6:30ꯗ ꯇꯧꯅꯤ, ꯑꯗꯨꯒ ꯑꯅꯤꯁꯨꯕ ꯀ꯭ꯂꯥꯁꯅ ꯄꯨꯡ 8ꯗ꯫ ꯌꯥꯔꯕ? ꯇꯥꯏꯝ, ꯁ꯭ꯄꯤꯗ, ꯗꯤꯁꯇꯦꯟꯁꯁꯦ ꯃꯊꯪꯒꯤ ꯀ꯭ꯂꯥꯁꯇ ꯁꯨꯝ ꯇꯧꯔ ꯂꯣꯏꯔꯦ ꯃꯌꯥꯝ, ꯀꯔꯤꯝ ꯇꯦꯟꯁꯟ ꯂꯧꯔꯨꯅꯨ꯫ Double tap on the screen, please ꯍꯥꯏꯔꯤꯕ꯫ ꯁꯥꯔ, ꯑꯩꯒ ꯑꯃꯨꯛꯇ ꯊꯦꯡꯅꯁꯤ, ꯑꯁꯥꯝꯗ ꯂꯩꯌꯦ ꯑꯩꯁꯨ꯫ ꯑꯩꯒꯤ ꯅꯝꯕꯔꯗꯨꯒ ꯐꯣꯟ ꯇꯧꯔꯛꯑꯣ꯫ ꯖꯌꯥ ꯇꯥꯃꯨꯕꯅ ꯍꯥꯏꯔꯤꯕ, ꯑꯩꯒ ꯊꯦꯡꯅꯁꯤ꯫ ꯍꯣꯏ, ꯍꯣꯏ, ꯀꯩꯁꯨꯝ ꯀꯥꯏꯗꯦ, ꯎꯅꯕ ꯌꯥꯏ꯫ ꯑꯩꯒꯤ ꯐꯣꯟ ꯅꯝꯕꯔꯗꯨꯒ ꯀꯣꯜ ꯇꯧꯔꯣ, ꯅꯪ ꯀꯗꯥꯏꯗ ꯂꯩꯕꯅꯣ? ꯑꯩꯅ ꯂꯩꯔꯤꯁꯤꯗꯤ ꯀꯩꯅꯣꯗꯅꯦꯕꯀꯣ, ꯁꯨꯅꯥꯏ ꯍꯥꯏꯔꯤꯕ ꯃꯐꯝꯗꯨꯗ, ꯁꯤꯡꯒꯦꯔꯕꯣꯟꯒꯤꯗꯒꯤ꯫ ꯁꯥꯔ, ꯑꯩꯈꯣꯏ ꯁꯤꯒꯩ ꯒ꯭ꯔꯦꯗ 4 ꯊꯥꯔꯨꯕ ꯈꯔ ꯑꯦꯛꯖꯥꯝ ꯄꯥꯁ ꯇꯧꯔꯒꯦ ꯁꯤꯡꯒꯦꯔꯕꯣꯟꯒꯤꯗꯒꯤ꯫ ꯑꯣꯀꯦ꯫ ꯑꯆꯥ, ꯑꯆꯥ꯫ ꯕꯣꯔꯗ ꯑꯦꯟ ꯁ꯭ꯇ꯭ꯔꯤꯝꯗꯨ ꯇꯧꯔꯦ꯫ ꯍꯌꯦꯡꯒꯤ ꯀ꯭ꯂꯥꯁ ꯇꯧꯕꯒꯤ ꯇꯥꯏꯃꯤꯡꯁꯤ ꯃꯌꯥꯝ ꯁꯤꯅꯤꯗ꯫ ꯅꯨꯃꯤꯗꯥꯡ ꯄꯨꯡ 6:30, 6:30 PMꯗ GKꯒꯤ ꯁ꯭ꯄꯣꯔꯠꯁꯀꯤ 100 ꯀꯣꯏꯁꯟꯒꯤ ꯀ꯭ꯂꯥꯁ ꯑꯃ ꯂꯩꯔꯅꯤ꯫ ꯏꯔꯨꯀꯨꯏꯇꯤꯅ ꯍꯪꯂꯛꯈꯤꯕ ꯀꯣꯏꯁꯟ ꯈꯨꯗꯤꯡꯃꯛ ꯂꯣꯏꯅ ꯏꯝꯄꯣꯔꯇꯦꯟ ꯑꯣꯏꯕ ꯀꯣꯏꯁꯟ 100 ꯇꯧꯅꯤ ꯃꯌꯥꯝ꯫ ꯑꯗꯨꯒꯤ ꯃꯇꯨꯡꯗ ꯄꯨꯡ 8:30ꯗꯒꯤ ꯑꯣꯏꯅ ꯇꯧꯔꯁꯦꯕꯀꯣ꯫ 8:30ꯗ ꯔꯤꯖꯅꯤꯡꯒꯤ ꯏꯗꯨꯀꯨꯏꯇꯤꯒꯤ ꯄ꯭ꯔꯤꯚꯤꯌꯁ ꯏꯌꯥꯔ ꯀꯣꯏꯁꯟ 50, ꯃꯗꯨꯒ ꯀ꯭ꯂꯥꯁ ꯑꯅꯤ ꯇꯧꯔꯅꯤ ꯍꯌꯦꯡꯁꯦꯀꯣ, ꯑꯅꯤ꯫ BSF, ASI, HCMꯒꯤꯗꯣ ꯑꯗꯨ ꯊꯕꯛ ꯅꯨꯡꯉꯥꯏꯕꯅꯤ, BSFꯀꯤꯗꯣ ꯃꯌꯥꯝ ꯀꯣ꯫ ꯑꯒꯅꯤꯕꯤꯔꯒꯤ ꯈꯤꯇꯪ ꯈꯔꯅꯤ ꯂꯩꯔꯒ ꯍꯧꯁꯤ꯫ ꯆꯥ ꯀꯥꯞ ꯑꯃ ꯀꯧꯖꯔꯤ꯫ ꯑꯩꯗꯤ ꯁꯤꯡꯒꯤꯔꯕꯣꯟꯗ ꯆꯥꯎꯔꯛꯄꯅꯤ, ꯁꯤꯡꯒꯤꯔꯕꯣꯟ ꯍꯥꯏ ꯁ꯭ꯀꯨꯜꯗ ꯑꯩ ꯇꯝꯃꯛꯄꯅꯦꯕꯀꯣ꯫ ꯑꯩꯅ ꯇꯥꯛꯏꯗꯣ ꯁꯦꯝ ꯄꯦꯠ ꯕꯦꯁꯇ ꯇꯥꯛꯄ ꯑꯗꯨꯃꯥꯏꯅꯅꯤ ꯃꯌꯥꯝ ꯇꯥꯛꯏꯗꯣꯀꯣ, ꯑꯩꯉꯣꯟꯗ ꯊꯥꯖꯕ ꯊꯝꯃꯨ꯫ ꯑꯗꯨꯒ ꯅꯣꯏꯒꯤ ꯏꯗꯨꯀꯨꯏꯇꯤꯒꯤ ꯀꯣꯏꯁꯟꯁꯤ ꯌꯥꯝ ꯍꯦꯟꯖꯤꯟꯅ ꯂꯨꯕ ꯍꯪꯂꯛꯂꯣꯏ꯫ ꯀꯣꯏꯁꯟ ꯍꯪꯕꯒꯤ ꯃꯑꯣꯡꯁꯦ SSC CGLꯗꯒ ꯑꯗꯒꯤ CHSLꯗꯒ ꯍꯪꯕꯁꯨ ꯑꯅꯤꯁꯤ ꯈꯦꯠꯅꯩꯕ꯫ GKꯒꯤ ꯃꯥꯒꯤ ꯀꯣꯏꯁꯟꯒꯤ ꯄꯦꯇꯔꯟꯁꯦ ꯈꯦꯠꯅꯩꯕꯀꯣ꯫ CGLꯗꯅ ꯈꯔ ꯂꯨꯅ ꯍꯪꯉꯤ, CHSLꯗꯅ ꯈꯔ ꯂꯥꯏꯅ ꯍꯪꯉꯤ꯫ ꯑꯗꯨꯒꯤ ꯃꯇꯨꯡꯗ SSCꯅ ꯑꯃꯨꯛ ꯈꯔ ꯂꯥꯏꯅꯦꯕ꯫ ꯁꯥꯔꯒꯤ ꯏꯁꯩ ꯇꯥꯕ ꯐꯪꯂꯔꯣꯏ ꯉꯁꯤ꯫ TAꯒ SSCꯒ ꯂꯥꯏꯔꯤꯛ ꯇꯥꯛꯄꯒꯤ ꯃꯑꯣꯡꯁꯦ ꯃꯥꯟꯅꯕ꯭ꯔꯣ? ꯍꯣꯏ, TA ꯑꯒꯅꯤꯕꯤꯔꯁꯤꯅ ꯌꯥꯝ ꯂꯥꯏꯌꯦꯕꯀꯣ, ꯑꯗꯨꯒ SSCꯁꯤꯅ ꯈꯔ ꯂꯨꯏ ꯑꯗꯨꯅꯤ꯫ ꯑꯗꯣ ꯀꯣꯏꯁꯟꯗꯤ, ꯑꯦꯛꯖꯥꯝꯗꯤ ꯁꯨꯝ ꯆꯞ ꯃꯥꯟꯅꯩꯌꯦ꯫ ꯄꯦꯇꯔꯟꯗꯣ, ꯑꯦꯛꯖꯥꯝꯗꯣ ꯂꯨꯕꯗꯤ SSCꯅ ꯍꯦꯜꯂꯦꯕꯀꯣ, SSC GDꯅ ꯍꯦꯜꯂꯤ꯫ ꯑꯗꯨꯒ GSꯀꯤ ꯐꯨꯜ ꯀꯣꯔꯁ ꯑꯃꯠꯇ ꯄꯥꯝꯃꯤ꯫ ꯍꯣꯏ, ꯄꯦꯗ ꯀꯣꯔꯁ ꯍꯣꯏ ꯇꯧꯔ ꯂꯣꯏꯔꯦ ꯀꯣꯟꯅ꯫ ꯑꯗꯨ TA ꯑꯒꯅꯤꯕꯤꯔꯁꯤꯗꯤ ꯌꯥꯝ ꯂꯥꯏꯀꯣ ꯏꯅꯥꯎꯁꯤꯡ꯫ ꯑꯗꯣ SSC GDꯁꯤꯅ ꯈꯔ ꯂꯨꯏꯌꯦꯕꯀꯣ, ꯑꯗꯨ ꯈꯛꯇꯩ ꯋꯥꯅꯤ꯫ ꯃꯦꯠꯁꯀꯤ ꯆꯦꯞꯇꯔ ꯑꯃꯇ ꯍꯥꯏꯕꯤꯌꯨ, SSC GDꯒꯤ꯫ SSC GDꯒꯤꯁꯤꯗꯤꯀꯣ, ꯃꯔꯨꯑꯣꯏꯅ ꯑꯩꯅ ꯍꯧꯖꯤꯛꯀꯤ GKꯒꯤ ꯀ꯭ꯂꯥꯁ ꯇꯧꯔꯕ, ꯏꯪꯂꯤꯁꯀꯤ ꯇꯧꯔꯕ, ꯔꯤꯖꯅꯤꯡꯒꯤ ꯇꯧꯔꯕ, ꯑꯗꯨ MTSꯀꯤ ꯂꯣꯏ ꯌꯥꯔꯅꯤ ꯏꯅꯥꯎ ꯃꯌꯥꯝꯁꯤꯡꯗꯨꯒ꯫ GDꯒꯤꯁꯨ ꯍꯧꯖꯤꯛ ꯀ꯭ꯂꯥꯁꯇ MTSꯀꯤꯁꯨ ꯀꯣꯏꯁꯟ ꯑꯩ ꯍꯥꯞꯂꯛꯀꯦ, ꯑꯗꯨꯒ ꯁꯨꯝ ꯌꯦꯡꯉꯣ, ꯑꯗꯨꯅ ꯌꯥꯔꯅꯤꯀꯣ꯫ RRB exam ꯇꯧꯈ꯭ꯔꯕꯣ? RRB ꯑꯦꯛꯖꯥꯝꯗꯤ ꯇꯧꯗ꯭ꯔꯤ꯫ RRBꯒꯤꯁꯨ ꯀꯦꯂꯦꯟꯗꯔ ꯊꯣꯛꯈ꯭ꯔꯕꯅꯤ ꯏꯅꯥꯎ ꯃꯌꯥꯝꯁꯤꯡꯗꯨꯒ꯫ SSCꯒꯤꯁꯨ ꯆꯍꯤ ꯑꯃꯒꯤ ꯄꯨꯔꯥ ꯀꯦꯂꯦꯟꯗꯔ ꯊꯣꯛꯈ꯭ꯔꯦ꯫ ꯑꯗꯨꯒ ꯅꯈꯣꯏꯒꯤ SSC GDꯒꯤ ꯍꯧꯖꯤꯛ ꯅꯣꯇꯤꯐꯤꯀꯦꯁꯟ ꯑꯃ ꯉꯔꯥꯡ ꯂꯥꯛꯄꯅꯤ, ꯉꯁꯤꯗꯒꯤ ꯍꯧꯔꯕꯅꯤ ꯐꯣꯝ꯫ ꯅꯈꯣꯏꯒꯤ ꯋꯤꯟꯗꯣ, ꯅꯈꯣꯏꯅ SSC GD apply ꯇꯧꯈꯤꯕꯗꯣ, ꯃꯗꯨꯒꯤ ꯋꯤꯟꯗꯣꯁ ꯑꯣꯄꯦꯟ ꯑꯣꯏꯔꯕꯅꯦꯕꯀꯣ, ꯗꯦꯠ 10 ꯉꯁꯤꯗꯒꯤ 13 ꯐꯥꯎꯕ꯫ ꯅꯈꯣꯏꯒꯤ ꯀꯔꯤꯒꯨꯝꯕ ꯑꯁꯣꯏꯕ ꯅꯠꯇ꯭ꯔꯒ ꯐꯣꯇꯣꯗ ꯕꯦꯛꯒ꯭ꯔꯥꯎꯟꯗ ꯑꯁꯣꯏꯕ ꯂꯩꯕ꯭ꯔꯥ, ꯐꯣꯇꯣꯗꯣ ꯀ꯭ꯂꯤꯌꯥꯔ ꯑꯣꯏꯍꯧꯗꯕ꯭ꯔꯥ, ꯀꯔꯤ ꯑꯁꯣꯏꯕ ꯂꯩꯕꯅꯣ, ꯃꯗꯨꯏꯗꯣ ꯀꯔꯦꯛꯁꯟ ꯇꯧꯕꯒꯤ ꯋꯤꯟꯗꯣꯁ ꯑꯣꯄꯦꯟ ꯇꯧꯔꯕꯅꯤ ꯃꯌꯥꯝ꯫ ꯃꯗꯨꯏꯗꯣ ꯁꯣꯏꯗꯅꯕ ꯍꯣꯠꯅꯧ꯫ ꯏꯁꯩ ꯑꯃꯇ ꯁꯛꯂꯛꯑꯣ ꯁꯥꯔ, ꯄ꯭ꯂꯤꯖ꯫ ꯑꯒꯅꯤꯕꯤꯔꯁꯤ ꯀꯔꯤꯝ ꯀꯤꯔꯨꯅꯨꯗ꯫ SSC GDꯅꯗꯤ ꯍꯦꯟꯕꯅꯦꯕꯀꯣ, ꯗꯦꯜꯂꯤ ꯄꯨꯂꯤꯁꯇꯒꯤ SSC GDꯅ ꯍꯦꯟꯅ ꯂꯨꯕꯅꯤ, ꯕꯠ ꯑꯃꯇꯅꯤ, ꯂꯦꯚꯦꯜ ꯑꯃꯈꯛꯇꯅꯤ꯫ ꯄ꯭ꯂꯁ ꯍꯧꯖꯤꯛ SSCꯁꯨ ꯑꯗꯒꯤ ꯗꯦꯜꯂꯤ ꯄꯨꯂꯤꯁꯁꯨ ꯁꯦꯝ, ꯀꯅꯥꯅ ꯂꯧꯏ? ꯏꯗꯨꯀ꯭ꯋꯤꯇꯤꯅ ꯂꯧꯏ꯫ ꯍꯣꯏ, SSC GDꯒꯤꯁꯦ ꯅꯪꯅ ꯈꯔ, ꯍꯥꯏꯕꯗꯤ ꯏꯁꯝ ꯁꯝꯅꯀꯣ, ꯃꯦꯠꯁꯀꯤ ꯁꯤꯂꯦꯕꯁꯁꯤꯡꯗꯣ ꯏꯁꯝ ꯁꯝꯅ ꯃꯔꯨ ꯑꯣꯏꯕ ꯆꯦꯞꯇꯔ ꯈꯔ ꯂꯩꯕ, ꯄꯥꯔꯁꯦꯟꯇꯦꯖꯀꯨꯝꯕ ꯀꯣ, ꯑꯗꯒꯤ ꯁꯤꯝꯄ꯭ꯂꯤꯐꯤꯀꯦꯁꯟ, ꯑꯗꯒꯤ mensuration, ratio proportion, time and work, profit loss, ꯁꯤꯁꯤꯡꯁꯤꯅ ꯍꯦꯟꯅ ꯂꯥꯛꯑꯦ ꯑꯦꯛꯖꯥꯝꯗ꯫ ꯀꯥꯟꯅꯕ ꯐꯪꯒꯅꯤ꯫ ꯑꯇꯣꯞꯄ ꯑꯦꯞ ꯌꯨꯁ, ꯅꯈꯣꯏꯅ ꯃꯣꯛ ꯇꯦꯁ ꯌꯥꯎꯅꯤꯡꯉꯒꯗꯤꯀꯣ, ꯁꯦ ꯇꯦꯛꯁ ꯕꯨꯛꯇꯣ ꯑꯗꯨꯏꯗꯣ ꯌꯥꯝ ꯐꯕꯅꯤ, ꯏꯟꯗꯤꯌꯥꯒꯤ ꯑꯣꯏꯅꯗꯤ ꯕꯦꯁꯅꯦꯕ ꯍꯧꯖꯤꯛ ꯍꯧꯖꯤꯛꯇ꯫ ꯑꯗꯨꯅꯤ ꯏꯗꯨꯀ꯭ꯋꯤꯇꯤꯁꯦ, ꯍꯥꯏꯗꯤ ꯆꯦꯞꯇꯔ ꯑꯃꯗꯒꯤ ꯆꯦꯞꯇꯔ ꯑꯅꯤ ꯑꯍꯨꯝꯗꯒꯤ ꯑꯗꯨꯃꯥꯏꯅ ꯀꯣꯏꯁꯟ ꯃꯔꯤ ꯃꯉꯥ, ꯃꯔꯤ ꯃꯉꯥ ꯄꯤꯁꯜꯂꯦꯕ ꯃꯣꯏꯅ ꯍꯟꯗꯛ ꯇꯧꯔꯤꯁꯦ꯫ SSC GDꯒꯤ ꯀ꯭ꯂꯥꯁ ꯇꯧꯔꯔꯣꯏꯗ꯭ꯔꯣ? ꯉꯁꯤꯗꯤ ꯇꯧꯔꯔꯣꯏ꯫ MK Aslam ꯈꯥꯟ, ꯁꯥꯔ, ꯕꯣꯔꯗꯔ ꯁꯣꯡꯗꯨ ꯃꯇꯦꯛ ꯑꯃꯇ꯫ ꯍꯣꯏ, ꯃꯅꯤꯄꯨꯔꯗꯁꯨ ꯑꯩ ꯁꯨꯝ ꯀꯣꯏꯔꯛꯀꯦꯅꯗꯤ ꯈꯜꯂꯤ, ꯌꯦꯡꯁꯤ ꯑꯗꯨꯁꯨ꯫ ꯏꯪꯂꯤꯁꯀꯤꯁꯨ ꯇꯧꯅꯤ, ꯏꯪꯂꯤꯁꯀꯤ ꯃꯔꯥꯊꯣꯟ ꯑꯣꯏꯅ ꯇꯧꯔꯁꯤ ꯃꯦꯝ ꯀꯣ꯫ ꯃꯔꯥꯊꯣꯟ ꯀ꯭ꯂꯥꯁ ꯑꯣꯏꯅ ꯏꯪꯂꯤꯁꯀꯤ ꯇꯧꯁꯤ꯫ ꯍꯌꯦꯡꯁꯨ GKꯒꯤ ꯀ꯭ꯂꯥꯁ ꯑꯅꯤ ꯂꯩ꯫ ꯅꯪꯅ ꯍꯥꯏꯗꯤ ꯑꯦꯄ꯭ꯂꯤꯀꯦꯁꯟ ꯁꯣꯏꯕꯒꯤꯗꯣ ꯐꯣꯇꯣꯗꯣ ꯆꯨꯝꯕ꯭ꯔꯥ ꯌꯦꯡꯉꯨ, ꯕꯦꯛꯒ꯭ꯔꯥꯎꯟꯗꯣ ꯀꯃꯥꯏꯅ ꯇꯧꯏ, ꯑꯗꯒꯤ ꯅꯪꯒꯤ ꯐꯦꯁꯇꯣ ꯀ꯭ꯂꯤꯌꯥꯔ ꯑꯣꯏꯕ꯭ꯔꯥ, ꯑꯗꯒꯤ ꯅꯪꯅ ꯗꯣꯀꯨꯃꯦꯟꯁ, ꯃꯦꯇ꯭ꯔꯤꯛꯀꯤ ꯀ꯭ꯂꯥꯁ 10ꯒꯤ ꯃꯥꯔꯛꯁꯤꯠꯀꯤ ꯃꯥꯔꯛꯇꯣ ꯀꯔꯝꯕ ꯁꯕꯖꯦꯛꯇ ꯆꯨꯝꯃꯤ, ꯃꯥꯔꯛꯇꯣ ꯄꯨꯊꯣꯛꯑꯣ, ꯃꯥꯔꯛꯁꯤꯠꯇꯣ ꯄꯨꯊꯣꯛꯑꯣ, ꯑꯦꯗꯃꯤꯠ ꯀꯥꯔꯠꯇꯣ ꯄꯨꯊꯣꯛꯑꯣ, ꯗꯦꯠ ꯑꯣꯐ ꯕꯥꯔꯠꯇꯣ ꯆꯥꯟꯅꯕ꯭ꯔꯥ ꯌꯦꯡꯉꯨ, ꯑꯗꯨꯃꯥꯏꯅ ꯌꯦꯡꯉꯨꯕꯀꯣ꯫ ꯍꯣꯏ, MTS GD ꯑꯩꯅꯁꯨ ꯀ꯭ꯂꯥꯁ ꯇꯧꯈꯤꯕꯁꯤꯡꯗꯣ ꯀ꯭ꯂꯥꯁ 16 ꯁꯨꯔꯕꯅꯦꯕ ꯇꯧꯔꯤꯗꯣ, ꯃꯗꯨꯁꯤꯡꯗꯣ ꯂꯣꯏꯅ MTSꯁꯨ GDꯁꯨ ꯊꯥꯕ ꯌꯥꯅꯤ ꯃꯌꯥꯝ꯫ ꯐꯩ ꯐꯩ, ꯗꯦꯂꯤ ꯀ꯭ꯂꯥꯁ ꯇꯧ꯫ ꯍꯣꯏ, ꯅꯨꯡꯉꯥꯏꯔꯤ ꯅꯨꯡꯉꯥꯏꯔꯤ꯫ ꯃꯅꯤꯄꯨꯔꯗ ꯂꯥꯛꯄ ꯇꯥꯔꯒꯗꯤ ꯑꯩ ꯁꯨꯝ ꯈꯪꯍꯜꯂꯛꯀꯅꯤ ꯃꯌꯥꯝ ꯀꯣ꯫ ꯀꯔꯦꯟ ꯑꯦꯐꯤꯌꯔꯁꯤ ꯍꯧꯖꯤꯛ SSCꯅ ꯍꯪꯉꯤꯁꯤꯀꯣ, ꯄꯨꯔꯥ ꯆꯍꯤ ꯑꯃꯒꯤ ꯀꯔꯦꯟ ꯑꯦꯐꯤꯌꯔꯁꯤ ꯃꯌꯥꯝ ꯒ꯭ꯌꯥꯟ ꯇꯥꯕ꯭ꯔꯥ? ꯑꯗꯨꯒ CHSLꯗ ꯍꯪꯕ GK GSꯀꯤ ꯄꯦꯇꯔꯟꯁꯦ, ꯁꯤꯒ CGLꯗ, CPOꯗ ꯍꯪꯕ ꯄꯦꯇꯔꯟ ꯑꯅꯤꯁꯤ ꯈꯦꯠꯅꯩꯌꯦꯕ꯫ CGLꯗ ꯍꯪꯉꯤꯁꯤꯅ ꯍꯥꯏꯗꯤ ꯃꯍꯥꯛꯀꯤ, ꯁꯄꯣꯁ ꯍꯥꯏꯔꯣ, ꯑꯩꯅ ꯑꯦꯛꯖꯥꯝꯄꯜ ꯑꯃ ꯍꯥꯏꯔꯣ, ꯃꯤꯂꯤꯇꯔꯤ ꯑꯦꯛꯁꯔꯁꯥꯏꯁꯀꯤ ꯃꯇꯥꯡꯗ ꯍꯪꯉꯦꯅ ꯈꯜꯂꯣꯕ꯫ CHSLꯗꯅ ꯑꯃꯨꯛ ꯗꯥꯏꯔꯦꯛ ꯀꯔꯝꯕ ꯀꯟꯇ꯭ꯔꯤ, ꯏꯟꯗꯤꯌꯟ ꯑꯥꯔꯃꯤꯒ ꯑꯗꯨꯒꯨꯝꯕ ꯀꯟꯇ꯭ꯔꯤꯒ ꯃꯤꯂꯤꯇꯔꯤ ꯑꯦꯛꯁꯔꯁꯥꯏꯁ ꯇꯧꯈꯤꯕ ꯑꯦꯛꯁꯔꯁꯥꯏꯁꯇꯣ ꯃꯗꯨꯒꯤ ꯃꯃꯤꯡ ꯀꯔꯤꯅꯣ ꯍꯥꯏꯅ꯫ ꯑꯗꯣ CGLꯗ ꯍꯪꯉꯤꯁꯤꯅ ꯀꯔꯝꯕ ꯃꯐꯝꯗ, ꯗꯦꯠ ꯀꯌꯥꯗ, ꯑꯗꯨꯃꯥꯏꯅ ꯍꯪꯉꯦꯕ꯫ CGLꯒꯤ ꯑꯣꯏꯅ ꯇꯣꯉꯥꯟꯅ ꯇꯧꯕ꯭ꯔꯣ? ꯇꯧꯔꯗꯤ ꯌꯥꯎꯒꯦ꯫ ꯍꯧꯖꯤꯛ ꯍꯧꯖꯤꯛꯇꯤ ꯇꯧꯗ꯭ꯔꯤ꯫ ꯍꯣꯏ, ꯑꯒꯅꯤꯕꯤꯔꯒꯤꯁꯨ ꯍꯧꯔ ꯂꯣꯏꯔꯦ ꯃꯌꯥꯝ꯫ CGLꯅ ꯂꯥꯏ, CPOꯗꯩ ꯅꯠꯇ꯭ꯔꯥ ꯁꯥꯔ ꯃꯦꯠ? ꯍꯣꯏ, CGL, CPOꯁꯤ ꯂꯣꯏ ꯆꯞ ꯃꯥꯟꯅꯕꯅꯤ ꯃꯌꯥꯝ ꯀꯣ꯫ ꯆꯪꯉꯣꯏ, ꯆꯪꯉꯣꯏ, ꯑꯦꯐꯤꯗꯦꯕꯤꯠ ꯀꯔꯤꯝ ꯆꯪꯉꯣꯏ꯫ ꯁꯥꯔ, ꯑꯁꯥꯝꯗ ꯍꯟꯗꯛ ꯂꯥꯛꯀꯅꯤ, ꯁꯥꯔꯒꯤ ꯃꯅꯥꯛꯇ ꯂꯥꯛꯀꯦ꯫ ꯍꯣꯏ, ꯂꯥꯛꯑꯣ, ꯂꯥꯛꯑꯣ, ꯀꯔꯤꯝ ꯀꯥꯏꯗꯦ, ꯂꯥꯛꯑꯣ꯫ ꯍꯌꯦꯡꯗꯤ ꯀ꯭ꯂꯥꯁ ꯑꯅꯤꯅꯤ ꯃꯌꯥꯝ ꯀꯣ꯫ SSC GDꯒ SIꯒꯁꯤ, SI ꯍꯥꯏꯁꯤ ꯀꯔꯝꯕ SIꯅꯣ? ꯑꯁꯥꯝ ꯄꯨꯂꯤꯁꯀꯤ SIꯔꯥ ꯅꯠꯇ꯭ꯔꯒ CPOꯒꯤ SIꯔꯥ? ꯃꯌꯥꯝ ꯀꯔꯤꯃ ꯇꯦꯟꯁꯟ ꯂꯧꯔꯨꯅꯨ꯫ SSC GD ꯊꯥꯕꯒꯤ ꯗ꯭ꯔꯦꯁ ꯁꯨꯝ ꯑꯩꯈꯣꯏꯒꯤ ꯅꯣꯔꯃꯦꯜ ꯗ꯭ꯔꯦꯁ ꯅꯪꯅ ꯁꯦꯠꯅꯤꯡꯕ ꯃꯑꯣꯡꯗ ꯁꯦꯠꯄ ꯌꯥꯏ꯫ ꯌꯥꯔꯕ? ꯁꯥꯔꯁꯦ ꯀꯔꯤ ꯁꯣꯅꯥꯏꯗ ꯇꯥꯛꯄ꯭ꯔꯣ ꯑꯣꯐꯂꯥꯏꯟ? ꯍꯣꯏ, ꯑꯩ ꯁꯣꯅꯥꯏꯗꯁꯨ ꯇꯥꯛꯏ, ꯕꯥꯁꯀꯥꯟꯗꯤ ꯍꯥꯏꯅ ꯂꯩꯕꯁꯨ ꯃꯗꯨꯗꯁꯨ ꯇꯥꯛꯏ ꯏꯅꯥꯎ ꯃꯌꯥꯝꯁꯤꯡ꯫ ꯑꯗꯨꯒ ꯎꯖꯥꯟ ꯇꯔꯥꯄꯨꯔ ꯍꯥꯏꯅ ꯒ꯭ꯔꯦꯁ ꯏꯪꯂꯤꯁ ꯁ꯭ꯀꯨꯜ ꯄꯣꯏꯂꯥꯄꯨꯔ ꯔꯣꯗꯇ ꯂꯩꯕꯗꯣ, ꯃꯗꯨꯒꯤ ꯃꯅꯥꯛꯇꯁꯨ ꯃꯐꯝ ꯑꯃꯗ ꯑꯩ ꯀꯣꯆꯤꯡ, ꯑꯣꯐꯂꯥꯏꯟ ꯀꯣꯆꯤꯡ ꯇꯥꯛꯏ꯫ ꯅꯈꯣꯏ ꯌꯥꯎꯅꯤꯡꯕ ꯂꯩꯔꯗꯤ ꯁꯨꯝ ꯑꯩꯒꯤ ꯅꯝꯕꯔꯗꯨꯒ ꯀꯟꯇꯦꯛ ꯇꯧꯔꯛꯄ ꯌꯥꯅꯤ꯫ SSC GDꯒ ꯑꯁꯥꯝ ꯄꯨꯂꯤꯁ SIꯒꯁꯦ ꯑꯅꯤꯁꯤ ꯈꯔ ꯈꯦꯠꯅꯩ꯫ ꯍꯧꯖꯤꯛ ꯑꯁꯥꯝ ꯒꯚꯔꯟꯃꯦꯟ ꯑꯦꯛꯖꯥꯝꯗ ꯍꯪꯂꯤꯕ ꯀꯣꯏꯁꯟꯁꯦ ꯃꯁꯤꯅ SSCꯒꯤ, ꯍꯥꯏꯕꯗꯤ ꯕꯤꯒꯤꯅꯤꯡ SSCꯒꯤ ꯍꯥꯟꯅꯒꯤ ꯄꯨꯔꯥꯅꯥ ꯄꯦꯇꯔꯟꯗꯨꯗꯅꯦꯕ ꯀꯣꯏꯁꯟ ꯍꯪꯉꯤꯁꯤꯀꯣ꯫ ꯑꯗꯨꯒ SSC GDꯁꯤꯅꯕꯨ ꯈꯔ ꯑꯦꯗꯚꯥꯟꯁ ꯑꯣꯏꯔꯦ ꯃꯌꯥꯝꯗꯨꯅꯤ꯫ ꯍꯌꯦꯡ ꯀ꯭ꯂꯥꯁ ꯇꯧꯕꯒꯤ ꯃꯇꯝꯁꯦ ꯄꯨꯡ 6:30ꯗ ꯁꯟꯗꯥꯒꯤ ꯏꯚꯤꯅꯤꯡꯒꯤ 6:30 PMꯗ ꯑꯃ ꯃꯌꯥꯝ, 8:30 PMꯗ ꯑꯃ, ꯀ꯭ꯂꯥꯁ ꯑꯅꯤ꯫ ꯑꯍꯥꯟꯕꯒꯤ ꯀ꯭ꯂꯥꯁꯁꯦ GK GSꯀꯤ ꯀ꯭ꯂꯥꯁ ꯀꯣꯏꯁꯟ 100, ꯁ꯭ꯄꯣꯔꯠꯁꯀꯤ, ꯑꯅꯤꯁꯨꯕ ꯀ꯭ꯂꯥꯁꯅ ꯔꯤꯖꯅꯤꯡꯒꯤ꯫ ꯍꯥꯏꯔꯤꯕ ꯀ꯭ꯂꯥꯁ ꯑꯅꯤꯃꯛꯁꯦ ꯏꯗꯨꯀ꯭ꯋꯤꯇꯤꯅ ꯍꯪꯂꯛꯄ ꯇꯣꯞ ꯀꯣꯏꯁꯟꯉꯩꯗꯣ ꯃꯗꯨꯏꯗꯣ ꯈꯜꯂꯒ ꯅꯩꯈꯥꯏꯔꯁꯤ꯫ ꯗꯦꯜꯂꯤ ꯄꯨꯂꯤꯁꯀꯤꯁꯤ ꯍꯧꯖꯤꯛ ꯍꯧꯖꯤꯛꯇꯤ ꯑꯩ ꯍꯥꯏꯕ ꯉꯝꯖꯈꯤꯔꯣꯏꯀꯣ, ꯄ꯭ꯔꯣꯕꯦꯕꯤꯂꯤꯇꯤꯁꯨ ꯇꯥꯛꯀꯅꯤ꯫ ꯅꯈꯣꯏꯒꯤ ꯍꯥꯏꯕꯗꯤ ꯄꯨꯂꯞ ꯄꯨꯟꯅ SSCꯒꯤ ꯏꯗꯨꯀ꯭ꯋꯤꯇꯤꯅ ꯂꯧꯕ ꯑꯦꯛꯖꯥꯝꯁꯤꯡꯗꯒꯤꯀꯣ, ꯍꯥꯟꯅꯗꯒꯤ ꯂꯩꯔꯤꯕ ꯆꯦꯞꯇꯔꯗꯨ ꯅꯠꯇꯕ ꯑꯅꯧꯕ ꯀꯣꯏꯁꯟ ꯂꯥꯛꯄ ꯆꯦꯞꯇꯔ ꯈꯔ ꯂꯩꯌꯦꯕꯀꯣ, ꯃꯗꯨꯁꯤꯡꯗꯨ ꯄꯨꯂꯞ ꯄꯨꯟꯅ ꯀ꯭ꯂꯥꯁ ꯑꯃ ꯇꯧꯅꯤ ꯃꯌꯥꯝ, ꯑꯗꯨꯒꯤ ꯇꯦꯟꯁꯟ ꯂꯧꯔꯨꯅꯨ꯫ ꯁꯥꯔ, ꯍꯟꯗꯛꯀꯤ 2025 ꯁꯥꯔ ꯀ꯭ꯂꯥꯁ ꯇꯧꯔꯣ? ꯉꯁꯤꯗꯤ ꯀ꯭ꯂꯥꯁ ꯇꯧꯔꯣ꯫ ꯍꯣꯏ, ꯑꯩ ꯉꯁꯤ ꯆꯥꯛ ꯆꯥꯔꯦ ꯃꯌꯥꯝ꯫ ꯍꯌꯦꯡ ꯀ꯭ꯂꯥꯁ ꯑꯅꯤꯅꯤꯀꯣ꯫ 6:30ꯗ ꯑꯃ ꯁ꯭ꯄꯣꯔꯠꯁꯀꯤ 100 ꯀꯣꯏꯁꯟ, ꯑꯗꯒꯤ 8:30ꯗ ꯑꯃ ꯔꯤꯖꯅꯤꯡꯒꯤ 50 ꯀꯣꯏꯁꯟ, ꯏꯗꯨꯀ꯭ꯋꯤꯇꯤꯒꯤ, ꯑꯅꯤꯃꯛꯁꯨ ꯄ꯭ꯔꯤꯚꯤꯌꯁ ꯏꯌꯔ ꯄꯦꯄꯔ꯫ ꯃꯌꯥꯝ ꯌꯥꯔꯦꯀꯣ? ꯑꯗꯨ ꯅꯈꯣꯏ ꯂꯥꯏꯔꯤꯛ ꯄꯥꯊꯣꯛꯑꯣ꯫ ꯇꯥꯏꯝ ꯑꯦꯟ ꯋꯥꯔꯛꯀꯤ ꯀꯣꯏꯁꯟ ꯈꯔ ꯑꯩ ꯇꯦꯂꯤꯒ꯭ꯔꯥꯝꯗ ꯂꯪꯁꯤꯜꯂꯛꯀꯦ, ꯑꯗꯨ ꯄ꯭ꯔꯦꯛꯇꯤꯁ ꯇꯧꯔꯣ꯫ ꯑꯒꯅꯤꯕꯤꯔ ꯆꯍꯤ ꯀꯌꯥ ꯐꯥꯎꯕ ꯑꯣꯏꯒꯦ ꯁꯥꯔ? ꯑꯒꯅꯤꯕꯤꯔꯁꯦ ꯍꯧꯖꯤꯛ ꯑꯅꯧꯕꯁꯤꯒ 23 ꯌꯔꯁ ꯐꯥꯎꯕꯗꯤ ꯑꯣꯏꯔꯦ ꯍꯥꯏꯕꯒꯨꯝ ꯑꯩꯁꯨ ꯇꯥꯏ, ꯑꯗꯣ ꯑꯣꯐꯤꯁꯤꯌꯦꯜꯂꯤ ꯑꯩ ꯌꯦꯡꯗ꯭ꯔꯦꯕꯀꯣ꯫ ꯑꯦꯛꯖꯥꯝ ꯂꯣꯏꯔꯕ ꯃꯇꯨꯡꯗ OBC ꯇꯥꯟꯕꯗ ꯌꯥꯗꯦꯀꯣ, ꯐꯣꯔꯝ ꯐꯤꯜ ꯑꯞ ꯃꯇꯝꯗ OBC ꯇꯥꯟꯒꯗꯕ꯫ ꯃꯦꯠꯁ ꯑꯍꯥꯟꯕꯁꯦ, ꯑꯍꯥꯟꯕꯒꯤ ꯃꯦꯠꯁꯁꯦ ꯃꯌꯥꯝ ꯀꯣ, ꯕꯦꯁꯤꯛ ꯀꯟꯁꯦꯞꯁꯦ ꯌꯥꯝ ꯃꯊꯧ ꯇꯥꯏ ꯑꯍꯥꯟꯕꯗ꯫ ꯑꯗꯨꯒꯤ ꯃꯇꯨꯡꯗ ꯀꯦꯜꯀꯨꯂꯦꯁꯟ, ꯁ꯭ꯀ꯭ꯋꯥꯔ ꯄꯨꯊꯣꯛꯄ, ꯀ꯭ꯌꯨꯕ ꯄꯨꯊꯣꯛꯄ, ꯁ꯭ꯀ꯭ꯋꯥꯔꯁꯤꯅ 1ꯗꯒꯤ 50 ꯐꯥꯎ ꯐꯥꯗꯣꯛꯀꯗꯕ, ꯀ꯭ꯌꯨꯕꯁꯨ 1ꯗꯒꯤ 30 ꯐꯥꯎ ꯐꯥꯗꯣꯛꯀꯗꯕ꯫ ꯑꯗꯨꯒꯤ ꯃꯇꯨꯡꯗ ꯑꯗꯩ ꯕꯦꯁꯤꯛꯁꯦ ꯀ꯭ꯂꯤꯌꯥꯔ ꯑꯣꯏꯒꯗꯕ꯫ ꯕꯦꯁꯤꯛ ꯀ꯭ꯂꯤꯌꯥꯔ ꯍꯥꯏꯗꯤ ꯑꯩꯈꯣꯏꯅ ꯁ꯭ꯀꯨꯜ ꯇꯝꯂꯛꯄ ꯃꯇꯝꯗ ꯊꯦꯡꯅꯔꯛꯄ ꯃꯌꯥꯝ ꯀꯣ, ꯀ꯭ꯔꯣꯁ ꯃꯜꯇꯤꯄ꯭ꯂꯤꯀꯦꯁꯟ ꯇꯧꯕ, X Y Zꯀꯤ ꯚꯦꯂꯨ ꯄꯨꯊꯣꯛꯄ, HCF LCM, fraction ꯀꯔꯤꯅꯣ, ꯗꯦꯁꯤꯃꯦꯜ ꯀꯔꯤꯅꯣ, ꯗꯦꯁꯤꯃꯦꯜꯗꯒꯤ ꯐ꯭ꯔꯦꯛꯁꯟꯗ ꯁꯥꯗꯣꯛꯄ, ꯐ꯭ꯔꯦꯛꯁꯟꯗꯒꯤ ꯗꯦꯁꯤꯃꯦꯜ ꯁꯥꯗꯣꯛꯄ, ꯑꯗꯒꯤ ꯌꯦꯟꯅꯕ ꯃꯁꯤꯡ, ꯑꯆꯧꯕ ꯃꯁꯤꯡ ꯌꯦꯟꯅꯕꯁꯦ ꯑꯩꯈꯣꯏꯅ ꯏꯗꯕꯤꯗ ꯆꯤꯟꯅ ꯌꯦꯟꯅꯕ ꯀꯃꯥꯏꯅ ꯍꯩꯒꯅꯤ, ꯁꯤ ꯈꯨꯗꯤꯡꯃꯛꯁꯤ ꯍꯩꯕ ꯃꯊꯧ ꯇꯥꯏ꯫ ꯑꯗꯨꯒꯤ ꯃꯇꯨꯡꯗ ꯆꯦꯞꯇꯔꯒꯤ ꯃꯇꯨꯡ ꯏꯟꯅ ꯄꯥꯔꯁꯦꯟꯇꯦꯖ ꯑꯣꯏꯔ ꯄꯥꯔꯁꯦꯟꯇꯦꯖꯀꯤ ꯃꯊꯧ ꯇꯥꯕ ꯀꯟꯁꯦꯞꯁꯤꯡꯗꯨ ꯈꯪꯗꯣꯛꯀꯗꯕ꯫ ꯀꯣꯏꯁꯟꯅ ꯀꯔꯤ ꯍꯥꯏꯔꯤ, ꯀꯔꯤ ꯄꯨꯊꯣꯛꯑꯣ ꯍꯥꯏꯔꯤ, ꯈꯨꯗꯤꯡꯃꯛꯇꯨ ꯈꯪꯂꯕ ꯃꯇꯨꯡꯗꯅꯤ ꯍꯩꯔꯛꯀꯗꯧꯔꯤꯕꯀꯣ꯫ ꯃꯇꯝꯗꯤ ꯈꯤꯇꯪ ꯆꯪꯕꯅꯤ ꯃꯌꯥꯝ꯫ ꯑꯗꯣ ꯅꯍꯥꯛꯅ ꯀꯔꯤꯒꯨꯝꯕ ꯊꯕꯛꯁꯦ, ꯁꯔꯀꯥꯔꯒꯤ ꯊꯕꯛꯁꯦ ꯆꯪꯅꯤꯡꯕ ꯇꯥꯔꯒꯗꯤ ꯈꯔꯗꯤ ꯄꯦꯁꯦꯟꯁꯁꯦ, ꯈꯥꯡꯕ ꯀꯟꯕꯁꯤ ꯃꯊꯧ ꯇꯥꯏ꯫ ꯈꯥꯡꯕ ꯀꯟꯕ ꯑꯗꯨꯒ ꯍꯥꯔꯗ ꯋꯥꯔꯛ ꯇꯧꯕ꯫ ꯃꯦꯠꯁꯀꯤ ꯀ꯭ꯂꯥꯁꯇꯤ ꯈꯔ ꯋꯥꯠꯂꯤ ꯃꯌꯥꯝ ꯀꯣ꯫ ꯋꯥꯠꯁꯑꯞ ꯆꯦꯅꯦꯜꯁꯤ ꯃꯌꯥꯝ ꯁꯦꯝꯃꯁꯤ ꯍꯥꯏꯔꯤꯕ꯭ꯔꯥ, ꯀꯔꯤ ꯍꯥꯏꯔꯦ, ꯀꯔꯤ ꯈꯜꯂꯤꯒꯦ ꯃꯌꯥꯝ ꯍꯥꯏꯔꯛꯑꯣ꯫ ꯆꯦꯅꯦꯜ ꯑꯣꯏꯅ ꯁꯦꯝꯃꯁꯦꯕꯀꯣ, ꯒ꯭ꯔꯨꯞ ꯅꯠꯇꯕꯤꯗ꯫ ꯆꯦꯅꯦꯜ ꯑꯣꯏꯔꯗꯤ, ꯍꯥꯏꯗꯤ ꯋꯥꯠꯁꯑꯞ ꯒ꯭ꯔꯨꯞ ꯁꯦꯝꯃꯒꯗꯤ ꯁꯨꯃꯥꯏꯅ ꯇꯧꯋꯤ, ꯋꯥꯠꯁꯑꯞ ꯒ꯭ꯔꯨꯞ ꯁꯦꯝꯕꯁꯤ ꯑꯇꯣꯞꯄ ꯃꯄꯥꯟꯒꯤ ꯕꯤꯖꯤꯅꯦꯁ ꯇꯧꯕ ꯃꯤ ꯈꯔ ꯂꯩ, ꯃꯣꯏ ꯀꯩꯅꯣ ꯇꯧꯔꯛꯀꯅꯤ, ꯖꯣꯏꯟ ꯇꯧꯁꯜꯂꯛꯀꯅꯤ, ꯃꯗꯨꯗꯒꯤ ꯐꯣꯟ ꯅꯝꯕꯔ ꯂꯧꯊꯣꯛꯑꯒ ꯑꯦꯗꯚꯔꯇꯥꯏꯁꯀꯤꯁꯨ ꯃꯌꯥꯝ ꯑꯃ ꯑꯗꯨꯃꯥꯏꯅ ꯖꯥꯃꯤꯂꯥ ꯇꯧꯋꯤ꯫ ꯑꯗꯨ ꯋꯥꯠꯁꯑꯞ ꯆꯦꯅꯦꯜ ꯑꯣꯏꯔꯗꯤ ꯀꯅꯥꯅꯁꯨ ꯂꯧꯕ ꯉꯝꯃꯔꯣꯏ, ꯅꯪꯒꯤ ꯐꯣꯟ ꯅꯝꯕꯔꯁꯨ ꯎꯠꯂꯔꯣꯏ, ꯅꯨꯄꯤ ꯌꯥꯎꯔꯦꯅ ꯈꯜꯂꯣ, ꯑꯗꯨꯁꯨ ꯎꯠꯂꯔꯣꯏ꯫ ꯒ꯭ꯌꯥꯟ ꯇꯥꯔꯕ? 2027ꯒꯤ ꯅꯪꯅꯕ CGL ꯄꯦꯗ ꯀꯣꯔꯁ ꯑꯃꯠꯇ ꯁꯤꯟꯕꯤꯌꯨ ꯁꯥꯔ, ꯄ꯭ꯂꯤꯖ꯫ ꯍꯣꯏ, ꯌꯦꯡꯁꯤ ꯑꯗꯨꯁꯨ꯫ ꯄ꯭ꯔꯣꯐꯤꯠ ꯂꯣꯁ ꯇꯧꯁꯤ꯫ ꯅꯣꯔꯠ ꯏꯁꯀꯤ ꯃꯤꯅ ꯕꯦꯡꯒ꯭ꯂꯣꯔꯗ ꯁꯦꯟꯇꯔ ꯂꯧꯕ ꯌꯥꯕ꯭ꯔꯣ? ꯌꯥꯕꯅꯤ, ꯌꯥꯕꯅꯤ, ꯂꯣꯏ ꯌꯥꯕꯅꯤ꯫ ꯑꯣꯜ ꯏꯟꯗꯤꯌꯥꯒꯤ ꯑꯦꯅꯤ ꯃꯐꯝ ꯑꯃꯗ ꯁꯦꯟꯇꯔ ꯂꯧꯕ ꯌꯥꯕꯅꯤ꯫ ꯇꯧꯕꯇꯕꯨ ꯅꯪꯅ ꯅꯈꯣꯏꯒꯤ ꯁꯦꯟꯇꯔꯗꯣ TCSꯇꯤ, ꯍꯣꯏ, TCSꯀꯤ ꯕꯤꯜꯗꯤꯡꯗꯗꯤ ꯍꯧꯖꯤꯛ ꯅꯈꯣꯏꯒꯤ ꯁꯦꯟꯇꯔ ꯑꯣꯏꯔꯣꯏ, ꯏꯗꯨꯀ꯭ꯋꯤꯇꯤꯒꯤ ꯇꯣꯉꯥꯟꯅ꯫ ꯍꯥꯟꯅ ꯑꯩꯈꯣꯏ ꯁꯄꯣꯁ ꯁꯤꯒ ꯍꯥꯏꯔꯣꯕ, ꯁꯤꯜꯆꯔ ꯃꯆꯥꯁꯤꯡꯒꯤꯀꯣ, ꯁꯤꯜꯆꯔꯒꯤ ꯁꯦꯟꯇꯔꯁꯦ TCSꯀꯤ ꯁꯦꯟꯇꯔ ꯑꯩꯈꯣꯏ ꯁꯤꯒ, ꯑꯩꯅ ꯂꯩꯔꯤꯕ ꯃꯐꯝꯁꯤꯒꯒꯤ ꯀꯤꯂꯣꯃꯤꯇꯔ 3-4ꯃꯨꯛ ꯂꯥꯞꯄ ꯃꯐꯝ ꯑꯃꯈꯛ ꯂꯩꯌꯦꯕ꯫ ꯃꯗꯨꯗ ꯅꯈꯣꯏꯁꯨ ꯑꯦꯛꯖꯥꯝ ꯊꯥꯕ ꯂꯥꯛꯑꯝꯒꯅꯤ꯫ ꯑꯇꯣꯞꯄ ꯗꯤꯄꯥꯔꯠꯃꯦꯟꯒꯤ ꯑꯦꯛꯖꯥꯝ ꯇꯥꯕ ꯃꯅꯤꯄꯨꯔꯒꯤꯁꯨ ꯃꯗꯨꯗ ꯑꯣꯏꯔꯝꯃꯦꯕ꯫ ꯑꯗꯣ ꯍꯧꯖꯤꯛꯅ ꯁꯤꯜꯆꯔꯒꯤ ꯑꯉꯥꯡꯁꯤꯡꯒꯤ ꯑꯦꯛꯖꯥꯝꯁꯤ ꯀꯗꯥꯏ ꯇꯥꯔꯦ? ꯒꯨꯋꯥꯍꯥꯇꯤꯗ ꯇꯥꯔꯦ꯫ TCSꯀꯤ ꯁꯦꯟꯇꯔ ꯁꯤꯒ ꯂꯩꯇꯦꯕ ꯃꯌꯥꯝ, ꯈꯪꯕ? ꯀꯝꯄꯥꯎꯟ ꯏꯟꯇꯔꯦꯁꯀꯤ ꯀꯣꯏꯁꯟ ꯑꯅꯤ ꯍꯪꯂꯛꯑꯦ꯫ ꯍꯣꯏ, ꯅꯈꯣꯏꯒꯤ GDꯒꯤꯁꯤ ꯅꯪꯅꯕ ꯑꯩ ꯂꯣꯏꯅ ꯃꯌꯥꯝ ꯁꯤꯟꯒꯅꯤ, ꯅꯈꯣꯏꯗꯨꯒꯤ ꯀꯔꯤꯃ ꯇꯦꯟꯁꯟ ꯂꯧꯒꯅꯨ꯫ ꯍꯌꯦꯡ ꯁ꯭ꯄꯣꯔꯠꯁꯀꯤ ꯀꯣꯏꯁꯟ 100 ꯇꯧꯕꯁꯤꯒ ꯅꯪꯒꯤ ꯂꯣꯏꯅ ꯁ꯭ꯄꯣꯔꯠꯁꯀꯤ ꯀꯝꯄ꯭ꯂꯤꯠ ꯂꯣꯏꯅ, ꯍꯥꯏꯕꯗꯤ ꯀꯣꯏꯁꯟ ꯇꯥꯏꯞ ꯂꯣꯏꯅ ꯐꯪꯉꯒꯅꯤ꯫ ꯄ꯭ꯂꯁ ꯀꯔꯦꯟ ꯑꯦꯐꯤꯌꯔꯁꯀꯤꯁꯨ ꯃꯔꯥꯊꯣꯟ ꯑꯃ ꯀ꯭ꯂꯥꯁ ꯄꯨꯔꯥ, ꯍꯥꯏꯗꯤ ꯆꯍꯤ ꯑꯃꯒꯤ ꯀꯔꯦꯟ ꯑꯦꯐꯤꯌꯔꯁ ꯑꯗꯨꯁꯨ ꯑꯩ ꯇꯧꯒꯦꯅ ꯈꯜꯂꯤ ꯃꯌꯥꯝ꯫ ꯑꯗꯨ ꯃꯌꯥꯝꯅ ꯆꯦꯅꯦꯜ ꯑꯁꯤ ꯍꯦꯟꯅ ꯍꯦꯟꯅ ꯁꯤꯌꯔ ꯇꯧꯕꯤꯒꯗꯕꯅꯤꯀꯣ꯫ ꯃꯈꯥ ꯇꯥꯕꯗꯤ ꯑꯩ ꯂꯩꯗꯨꯒꯤ ꯅꯈꯣꯏ ꯀꯩꯁꯨ ꯈꯜꯂꯨꯅꯨ꯫ ꯑꯦꯛꯖꯥꯝ ꯃꯇꯨꯡꯗ ꯂꯧꯊꯣꯛꯄ ꯌꯥꯏ ꯏꯅꯥꯎ, ꯀꯔꯤꯃ ꯀꯥꯏꯗꯦ꯫ ꯑꯦꯛꯖꯥꯝ ꯃꯇꯨꯡꯗ OBC ꯂꯧꯊꯣꯛꯑꯁꯨ ꯌꯥꯅꯤ꯫ ꯇꯧꯕꯇꯕꯨ ꯗꯣꯀꯨꯃꯦꯟꯁ ꯚꯦꯔꯤꯐꯤꯀꯦꯁꯟꯒꯤ ꯃꯃꯥꯡꯗ ꯅꯪ ꯆꯦꯗꯨ ꯂꯧꯊꯣꯛꯄ ꯃꯊꯧ ꯇꯥꯅꯤ꯫ OBCꯒꯤ ꯗꯣꯀꯨꯃꯦꯟꯁ ꯚꯦꯔꯤꯐꯤꯀꯦꯁꯟꯗꯗꯤ ꯄꯨꯕ ꯃꯊꯧ ꯇꯥꯕꯅꯦꯕꯀꯣ꯫ ꯑꯩꯈꯣꯏ ꯇ꯭ꯌꯨꯁꯟ ꯑꯣꯖꯥꯅ ꯀꯝꯄꯥꯎꯟ ꯏꯟꯇꯔꯦꯁꯀꯤ ꯇꯥꯛꯀꯔꯣꯏ ꯍꯥꯏꯌꯦ, ꯍꯩꯇ꯭ꯔꯕ ꯈꯪꯗꯦ꯫ ꯍꯌꯦꯡꯗꯤ ꯀ꯭ꯂꯥꯁ ꯑꯅꯤꯅꯤ ꯏꯅꯥꯎ ꯃꯌꯥꯝꯁꯤꯡ, ꯄꯨꯡ 6:30ꯗ GK, GS, ꯁ꯭ꯇꯦꯇꯤꯁꯇꯤꯛꯁꯀꯤ, ꯁ꯭ꯄꯣꯔꯠꯁꯀꯤ ꯀꯣꯏꯁꯟ 100, ꯁ꯭ꯄꯣꯔꯠꯁꯀꯤ ꯀꯣꯏꯁꯟ ꯑꯍꯨꯝꯁꯤꯗꯤ ꯁꯤꯐꯠ ꯑꯃꯗ ꯁꯣꯏꯗ꯭ꯔꯕꯅꯦꯕꯀꯣ꯫ ꯁ꯭ꯄꯣꯔꯠꯁꯀꯤ ꯀꯣꯏꯁꯟ ꯑꯍꯨꯝ ꯁꯤꯐꯠ ꯑꯃꯗ ꯃꯤꯅꯤꯃꯝ ꯀꯣꯏꯁꯟ ꯑꯍꯨꯝ ꯂꯥꯛꯀꯅꯤ꯫ ꯑꯗꯨꯅ ꯁ꯭ꯄꯣꯔꯠꯁꯀꯤ ꯇꯣꯄꯤꯛꯁꯤ ꯌꯥꯝꯅ ꯏꯝꯄꯣꯔꯇꯦꯟꯅꯤ ꯃꯌꯥꯝ ꯀꯣ꯫ ꯄ꯭ꯂꯁ ꯔꯤꯖꯅꯤꯡꯒꯤ ꯏꯗꯨꯀ꯭ꯋꯤꯇꯤꯅ ꯍꯪꯂꯛꯄ, ꯁꯦꯝ ꯁ꯭ꯄꯣꯔꯠꯁꯀꯤꯁꯨ ꯏꯗꯨꯀ꯭ꯋꯤꯇꯤꯅ ꯍꯪꯂꯛꯄꯅꯤ ꯑꯩꯅ ꯍꯌꯦꯡ ꯇꯧꯗꯣꯔꯤꯁꯤꯀꯣ꯫ ꯁ꯭ꯄꯣꯔꯠꯁꯀꯤꯅ 6:30 PMꯗ, ꯑꯗꯒꯤ ꯔꯤꯖꯅꯤꯡꯒꯤꯅ 8:30 PMꯗ, ꯌꯥꯔꯦꯕꯀꯣ? ꯌꯦꯡꯉꯨ, ꯑꯦꯛꯖꯥꯝꯗꯤ ꯍꯧꯖꯤꯛ ꯀꯨꯏꯗ꯭ꯔꯕꯅꯤꯅ ꯅꯈꯣꯏꯅ ꯃꯇꯝꯁꯦ ꯅꯣꯡꯃꯒꯤ ꯄꯨꯡ, ꯑꯔꯤꯛꯄꯗ ꯄꯨꯡ 8ꯗꯒꯤ 10 ꯐꯥꯎ ꯄꯥꯒꯗꯕꯅꯤ꯫ ꯃꯌꯥꯝ ꯒ꯭ꯌꯥꯟ ꯇꯥꯕ꯭ꯔꯥ? 7 PMꯗꯒꯤ ꯇꯧꯕ ꯌꯥꯔꯣꯏꯗ꯭ꯔꯣ? ꯑꯗꯨꯁꯨ ꯌꯥꯏ꯫ ꯑꯗꯨ 7 PMꯗꯒꯤ ꯇꯧꯕ ꯇꯥꯔꯒꯗꯤ ꯃꯊꯪꯒꯤ ꯁꯕꯖꯦꯛ ꯑꯃ ꯔꯤꯖꯅꯤꯡ ꯇꯧꯕꯗꯨꯗ ꯈꯔ ꯂꯦꯠ ꯑꯣꯏꯗꯧꯔꯤꯕ, ꯑꯗꯨꯒꯤꯅꯤꯀꯣ꯫ ꯑꯩꯈꯣꯏꯁꯨ ꯍꯥꯏꯗꯅ ꯈꯔ ꯉꯜꯍꯟꯁꯤ ꯍꯥꯏꯅ, ꯑꯗꯨꯒꯤꯅꯤ꯫ ꯁꯥꯔ, ꯔꯤꯖꯅꯤꯡꯒꯤ ranking, counting figure, tips and tricksꯁꯨ ꯇꯥꯛꯄꯤꯔꯛꯑꯣ ꯁꯥꯔ, ꯁꯣꯔꯠꯀꯠꯇ꯫ ꯍꯣꯏ, ꯂꯣꯏ ꯇꯥꯛꯀꯅꯤ, ꯂꯣꯏ ꯇꯥꯛꯀꯅꯤ꯫ ꯔꯦꯡꯀꯤꯡꯒꯤꯁꯨ ꯀꯣꯏꯁꯟ ꯂꯥꯛꯑꯦ ꯃꯌꯥꯝ, ꯁꯤꯐꯠ ꯑꯃꯗ ꯀꯣꯏꯁꯟ ꯑꯅꯤ ꯑꯍꯨꯝ ꯂꯥꯛꯑꯦ ꯏꯗꯨꯀ꯭ꯋꯤꯇꯤꯒꯤꯗꯀꯣ꯫ ꯃꯦꯠꯁꯀꯤ ꯇꯣꯄꯤꯛꯁꯦ ꯃꯔꯨ ꯑꯣꯏꯕꯁꯦꯀꯣ, ꯃꯦꯠꯁꯀꯤ ꯇꯣꯄꯤꯛꯁꯦ ꯑꯩꯅ ꯍꯥꯏꯁꯦ ꯄꯥꯔꯁꯦꯟꯇꯦꯖ, ꯑꯗꯒꯤ ꯁꯤꯝꯄ꯭ꯂꯤꯐꯤꯀꯦꯁꯟ, ꯃꯦꯟꯁꯨꯔꯦꯁꯟ, ꯑꯗꯒꯤ profit loss, ratio proportion, time and work, time speed distance, ꯁꯤꯁꯤꯡꯁꯤꯅ important ꯑꯣꯏꯕ꯫ GDꯒꯤ ꯀ꯭ꯂꯥꯁꯁꯤ ꯗꯦꯠ ꯀꯌꯥ ꯐꯥꯎꯗ ꯂꯣꯏꯕꯤꯅꯤ? ꯑꯩꯈꯣꯏꯗꯁꯨ ꯌꯦꯡꯁꯤꯟꯕ ꯄꯥꯕ ꯉꯝꯔꯣꯏꯗꯧꯅ ꯄꯥꯈꯠꯂꯤ꯫ ꯅꯣꯏꯒꯤ ꯍꯥꯏꯗꯤ ꯌꯦꯡꯉꯣ, ꯍꯧꯖꯤꯛ ꯅꯈꯣꯏꯒꯤ ꯑꯦꯛꯖꯥꯝꯁꯤ ꯀꯨꯏꯗ꯭ꯔꯕꯅꯤꯅ ꯉꯁꯤꯁꯨ ꯍꯥꯏꯗꯤ ꯑꯩꯅ ꯇꯥꯛꯄꯗꯣ, MD ꯁꯥꯔꯅ ꯉꯁꯤ ꯀ꯭ꯂꯥꯁ ꯑꯃ ꯇꯧꯔꯦ, ꯇꯥꯏꯝ ꯑꯦꯟ ꯋꯥꯔꯛꯀꯤ, ꯃꯗꯨ ꯉꯁꯤ ꯇꯥꯛꯄꯗꯣ ꯂꯣꯏꯁꯤꯟꯕ꯫ ꯍꯌꯦꯡ GKꯒꯤ ꯀꯣꯏꯁꯟ 100 ꯇꯥꯛꯀꯅꯤ, ꯃꯗꯨꯏꯗꯣ ꯍꯌꯦꯡ ꯂꯣꯏꯁꯤꯟꯕ꯫ ꯑꯗꯨꯃꯥꯏꯅ ꯂꯣꯏꯁꯤꯜ ꯂꯣꯏꯁꯤꯜꯂꯒ ꯆꯠꯀꯗꯕꯅꯤ, ꯅꯠꯇ꯭ꯔꯗꯤ ꯁꯨꯃꯥꯏꯅ ꯄꯨꯟꯁꯤꯜꯂꯒ ꯊꯝꯃꯗꯤ ꯌꯥꯔꯔꯣꯏ꯫ ꯑꯗꯨ ꯂꯣꯏꯁꯤꯜꯂꯒ ꯍꯌꯦꯡ ꯂꯣꯏꯁꯤꯟꯒꯅꯤ, ꯍꯪꯆꯤꯠ ꯔꯤꯚꯤꯖꯟ, ꯍꯪꯆꯤꯠ ꯂꯣꯏꯁꯤꯟꯕꯗꯨꯅ ꯃꯊꯪ ꯅꯨꯃꯤꯠ ꯑꯃꯨꯛ ꯔꯤꯚꯥꯏꯁ ꯇꯧꯔ ꯇꯧꯔ ꯆꯠꯀꯗꯕ꯫ ꯍꯣꯏ, ꯊꯕꯛ ꯍꯥꯏꯕꯁꯤꯗꯤ ꯌꯦꯡꯉꯨ ꯏꯅꯥꯎ ꯃꯌꯥꯝꯁꯤꯡ, ꯊꯕꯛꯁꯦ, ꯊꯕꯛ ꯆꯪꯕꯁꯦ ꯂꯨꯕ ꯅꯠꯇꯦꯕ, ꯕꯠ ꯊꯕꯛ ꯍꯣꯠꯅꯔꯤꯕ ꯃꯤꯗꯣ ꯃꯗꯨꯒꯤ ꯃꯊꯛꯇ ꯗꯤꯄꯦꯟ ꯇꯧꯋꯦꯕ꯫ ꯑꯗꯣ ꯅꯪꯁꯦ ꯀꯟꯗꯤꯁꯟ ꯊꯝꯂꯣꯏꯗꯕꯅꯦꯕꯀꯣ꯫ ꯑꯩꯁꯦ ꯊꯕꯛ ꯑꯣꯏꯗꯕ ꯌꯥꯗꯦꯅ ꯈꯜꯂꯨ, ꯑꯗꯨꯒ ꯊꯕꯛ ꯍꯣꯠꯅꯕꯁꯦ ꯏꯅꯧ ꯅꯧꯔꯤꯉꯩꯗ ꯊꯥ ꯑꯃꯃꯨꯛꯇꯤ ꯑꯍꯥꯟꯕꯒꯤ ꯊꯕꯛ ꯍꯣꯠꯅꯕ ꯍꯧꯔꯒ ꯅꯪꯉꯣꯟꯗ ꯍꯥꯏꯕꯗꯤ ꯊꯥ ꯑꯃꯃꯨꯛꯁꯤꯗꯤ ꯌꯥꯝ ꯏꯟꯇꯔꯦꯁ ꯂꯩꯅꯦꯕ, ꯂꯥꯏꯔꯤꯛ ꯄꯥꯅꯤꯡꯕꯒꯤ ꯏꯟꯇꯔꯦꯁꯁꯦ ꯌꯥꯝ ꯂꯩꯅꯦꯕꯀꯣ꯫ ꯕꯠ ꯈꯔ ꯊꯥꯗꯨꯃꯒꯤ ꯃꯇꯨꯡꯗ ꯅꯪꯒꯤ ꯏꯟꯇꯔꯦꯁ ꯆꯠꯈ꯭ꯔꯅꯤ꯫ ꯃꯗꯨꯒꯤ ꯅꯪꯅ ꯏꯟꯇꯔꯦꯁ ꯂꯩꯇꯕ ꯃꯇꯝꯗꯣ ꯃꯗꯨꯗ ꯅꯁꯥꯅ ꯅꯁꯥꯕꯨ ꯃꯣꯇꯤꯚꯦꯠ ꯇꯧꯒꯗꯕꯅꯤ꯫ ꯃꯤ ꯑꯃꯅ ꯃꯤ ꯑꯃꯕꯨ ꯀꯩꯗꯧꯉꯩꯗ ꯃꯣꯇꯤꯚꯦꯠ ꯇꯧꯔꯒ ꯃꯤ ꯑꯃꯗꯣ ꯃꯣꯇꯤꯚꯦꯠ ꯑꯣꯏꯕ ꯌꯥꯕ ꯍꯧꯅꯗꯦꯕ꯫ ꯏꯁꯥꯅ ꯏꯁꯥꯒꯤ ꯈꯣꯡꯐꯝꯁꯦ ꯏꯁꯥꯅ ꯁꯦꯝꯒꯗꯕꯅꯤ, ꯊꯕꯛ ꯍꯣꯠꯅꯕꯁꯨ ꯏꯁꯥꯅ ꯊꯕꯛ ꯈꯨꯗꯤꯡꯃꯛ ꯇꯧꯒꯗꯕꯅꯤ, ꯃꯤꯉꯣꯟꯗ ꯇ꯭ꯔꯁ ꯇꯧꯔꯨꯅꯨ꯫ ꯅꯁꯥꯒꯤ ꯊꯕꯛꯇꯣ ꯅꯁꯥꯅ ꯃꯊꯧ ꯃꯁꯛ ꯈꯪꯒꯗꯕ꯫ ꯑꯗꯨ ꯑꯣꯏꯔꯒꯗꯤ ꯅꯪ ꯁꯣꯏꯗꯅ ꯃꯥꯏ ꯄꯥꯛꯀꯅꯤ, ꯏꯅꯥꯎꯁꯤꯡ꯫ ꯒ꯭ꯌꯥꯟ ꯇꯥꯕ꯭ꯔꯥ? ꯊꯕꯛ ꯆꯪꯕꯒꯤꯗꯃꯛꯇ ꯁ꯭ꯃꯥꯔꯠꯁꯨ ꯃꯊꯧ ꯇꯥꯗꯦ, ꯇꯦꯂꯦꯟꯁꯨ ꯃꯊꯧ ꯇꯥꯗꯦ꯫ ꯑꯣꯟꯂꯤ ꯍꯥꯔꯗ ꯋꯥꯔꯛ ꯃꯊꯧ ꯇꯥꯏ, ꯗꯤꯁꯤꯄ꯭ꯂꯤꯟ ꯃꯊꯧ ꯇꯥꯏ, ꯀꯟꯁꯤꯁꯇꯦꯟꯁꯤ ꯃꯊꯧ ꯇꯥꯏ꯫ ꯁꯤ ꯈꯛꯇꯅꯤ ꯃꯊꯧ ꯇꯥꯔꯤꯁꯦ꯫ ꯗꯦꯂꯤ ꯂꯥꯏꯔꯤꯛ ꯄꯥꯕ, ꯀꯟꯁꯤꯁꯇꯦꯟꯁꯤ ꯍꯥꯏꯗꯤ ꯉꯁꯤ ꯄꯨꯡ 5 ꯄꯥꯔꯦ, ꯍꯌꯦꯡꯁꯨ 5 ꯄꯥꯕ, ꯍꯪꯆꯤꯠꯁꯨ 5 ꯄꯥꯕ, ꯑꯗꯨꯃꯥꯏꯅ ꯉꯁꯤ ꯑꯍꯤꯡ ꯑꯃ ꯇꯨꯝꯗꯗꯅ ꯂꯥꯏꯔꯤꯛ ꯄꯥꯊꯣꯛꯂꯦ, ꯑꯗꯨꯒ ꯍꯌꯦꯡ ꯂꯥꯏꯔꯤꯛ ꯄꯥꯗ꯭ꯔꯗꯤ ꯀꯔꯤꯝ ꯀꯥꯟꯅꯔꯣꯏ꯫ ꯑꯗꯣ ꯊꯕꯛ ꯆꯪꯕꯒꯤ ꯂꯥꯏꯔꯤꯛ ꯍꯣꯠꯅꯕꯁꯦ ꯍꯣ ꯁꯛꯇꯥ ꯍꯥꯏ, ꯊꯥ 5-6 ꯆꯪꯈꯤꯕ ꯌꯥꯏ, ꯆꯍꯤ 1 ꯆꯪꯈꯤꯕ ꯌꯥꯏ, ꯆꯍꯤ 2 ꯆꯪꯕ ꯌꯥꯏꯑꯕ꯫ ꯑꯗꯣ ꯑꯩꯈꯣꯏꯅ ꯂꯥꯏꯔꯤꯛ ꯄꯥꯕꯒꯤ ꯃꯑꯣꯡꯁꯦ ꯅꯣꯡꯃꯗ ꯈꯔ ꯈꯔ ꯎꯆꯤ ꯆꯥꯈꯣꯟ ꯍꯥꯏꯅ ꯍꯥꯏꯕꯗꯣ ꯃꯤꯇꯩꯔꯣꯟꯗ, ꯈꯔ ꯈꯔ ꯇꯧꯔꯒ ꯅꯣꯂꯦꯖꯇꯨ ꯇꯥꯟꯁꯤꯟꯗꯧꯔꯤꯃꯦꯕ꯫ ꯑꯍꯤꯡ ꯑꯃꯗ ꯂꯣꯏ ꯄꯥꯊꯣꯛꯄ ꯌꯥꯕ ꯍꯧꯅꯗꯦꯕ꯫ ꯑꯍꯤꯡ ꯑꯃꯗ ꯄꯥꯕ ꯌꯥꯏ ꯀꯔꯝꯕ? ꯑꯩꯈꯣꯏꯅ ꯁ꯭ꯀꯨꯜ ꯀꯣꯂꯦꯖꯀꯤ ꯌꯨꯅꯤꯚꯔꯁꯤꯇꯤꯒꯤ ꯇꯝꯕꯗꯣ, ꯌꯨꯅꯤꯚꯔꯁꯤꯇꯤ ꯇꯝꯕ ꯑꯉꯥꯡꯁꯦ, ꯑꯩ ꯏꯁꯥꯃꯛꯁꯨ ꯌꯨꯅꯤꯚꯔꯁꯤꯇꯤ ꯇꯝꯃꯛꯏ, ꯑꯗꯣ ꯅꯣꯡꯃꯗ ꯍꯨꯝꯅꯤ ꯃꯔꯤꯅꯤꯗ ꯀꯣꯔꯁ ꯂꯣꯏꯁꯤꯟꯕ ꯌꯥꯏꯑꯕ꯫ ꯀꯔꯤꯒꯤꯅꯣ? ꯁꯤꯂꯦꯕꯁꯇꯤ ꯂꯤꯃꯤꯇꯦꯗꯅꯦꯕ꯫ ꯑꯩꯈꯣꯏꯅ ꯍꯧꯖꯤꯛ ꯑꯩꯈꯣꯏꯅ ꯊꯥꯔꯤꯕ ꯊꯕꯛꯁꯦ ꯁꯤꯂꯦꯕꯁꯁꯦ ꯃꯦꯠꯁꯇꯤ ꯂꯤꯃꯤꯇꯦꯗ ꯍꯥꯏꯔꯁꯨ ꯌꯥꯏ, ꯔꯤꯖꯅꯤꯡꯁꯨ, ꯕꯠ GK, GSꯁꯤ ꯌꯥꯝꯃꯤ, ꯏꯪꯂꯤꯁꯀꯤꯁꯨ ꯀꯩꯁꯨ, ꯍꯥꯏꯕꯗꯤ ꯐꯤꯛꯁ ꯂꯩꯇꯦꯕ, ꯁꯤꯈꯩ ꯂꯥꯛꯀꯅꯤ ꯍꯥꯏꯕ, ꯃꯗꯨꯒꯤ ꯄꯦꯇꯔꯟꯗꯨ ꯌꯦꯡꯉꯒꯅꯦꯕ ꯑꯩꯈꯣꯏꯅ ꯂꯥꯏꯔꯤꯛ ꯄꯥꯔꯤꯗꯣ꯫ ꯑꯗꯨꯅ ꯊꯕꯛ ꯍꯣꯠꯅꯕꯁꯤꯗꯤ, ꯁꯄꯣꯁ ꯍꯥꯏꯔꯣ, ꯍꯧꯖꯤꯛ ꯅꯈꯣꯏꯒꯤ ꯀꯦꯂꯦꯟꯗꯔ ꯊꯣꯛꯈ꯭ꯔꯦ, ꯃꯊꯪꯒꯤ SSC GDꯒꯤ ꯀꯦꯂꯦꯟꯗꯔ ꯊꯣꯛꯈ꯭ꯔꯦ꯫ ꯑꯦꯄ꯭ꯂꯥꯏꯗꯤ, ꯑꯥꯏ ꯊꯤꯡꯛ, ꯑꯣꯛꯇꯣꯕꯔꯗꯅꯤ, ꯑꯗꯨꯒ ꯑꯦꯛꯖꯥꯝꯅ ꯖꯅꯋꯥꯔꯤꯗꯅꯦꯕ꯫ ꯑꯗꯣ ꯍꯟꯗꯛꯇꯒꯤ ꯑꯃꯨꯛ ꯍꯧꯅ ꯅꯧꯅ ꯍꯣꯠꯅꯒꯗꯕꯅꯦꯕ ꯃꯌꯥꯝ, ꯒ꯭ꯌꯥꯟ ꯇꯥꯕ꯭ꯔꯥ? ꯑꯗꯣ ꯍꯣꯠꯅꯕ ꯍꯥꯏꯔꯤꯁꯤꯗꯤ ꯂꯦꯞꯄ ꯌꯥꯗꯦ, ꯊꯕꯛ ꯆꯪꯒꯦ ꯍꯥꯏꯔꯒꯗꯤ꯫ ꯑꯗꯣ ꯊꯕꯛ ꯍꯣꯠꯅꯔꯤꯕꯅꯤ ꯍꯥꯏꯅ ꯁꯨꯝ ꯆꯍꯤ 7-8 ꯂꯩꯒꯗꯕ ꯅꯠꯇꯦ꯫ ꯐꯖꯅ ꯑꯍꯥꯟꯕꯗ ꯅꯪꯒꯤ ꯏꯁꯥꯒꯤ ꯕꯦꯁꯤꯛꯇꯣ ꯍꯥꯟꯅ ꯂꯤꯡꯍꯜꯂꯣ꯫ ꯅꯁꯥꯅ ꯁꯦꯜꯐ ꯁ꯭ꯇꯗꯤ ꯇꯧꯕꯁꯤ ꯍꯧꯖꯤꯛ ꯃꯇꯝꯗ ꯈꯤꯇꯪꯗꯤ ꯋꯥꯏ ꯃꯌꯥꯝꯀꯣ, ꯃꯇꯝ ꯆꯪꯉꯤ꯫ ꯀꯔꯤꯒꯤꯅꯣ ꯍꯥꯏꯗꯤ ꯑꯩꯈꯣꯏꯅ ꯍꯣꯇꯦꯜꯗꯒꯤ ꯀꯔꯤꯒꯨꯝꯕ ꯄꯣꯠ ꯑꯃꯈꯛ ꯑꯣꯔꯗꯔ ꯇꯧꯔꯒ ꯑꯃꯁꯨꯡ ꯅꯠꯇ꯭ꯔꯒꯅ ꯏꯁꯥꯅ ꯍꯣꯠꯅꯔꯒ ꯑꯣꯔ ꯏꯁꯥꯅ ꯁꯦꯝꯕ, ꯁꯄꯣꯁ ꯑꯩꯁꯦ ꯕꯤꯔꯌꯥꯅꯤ ꯆꯥꯅꯤꯡꯉꯦꯅ ꯈꯜꯂꯣꯕ, ꯑꯗꯨ ꯑꯣꯏꯔꯗꯤ ꯀꯩꯗꯧꯅꯤ? ꯕꯤꯔꯌꯥꯅꯤꯁꯤ ꯃꯑꯣꯡ ꯑꯅꯤꯗ ꯆꯥꯕ ꯌꯥꯏ, ꯑꯃꯅ ꯍꯣꯇꯦꯜꯗꯒꯤ ꯑꯣꯔꯗꯔ ꯇꯧꯕ, ꯑꯃꯅ ꯏꯁꯥꯅ ꯁꯦꯝꯕ꯫ ꯏꯁꯥꯅ ꯁꯦꯝꯕꯗꯨꯅ ꯃꯇꯝ ꯆꯪꯕ꯭ꯔꯥ ꯆꯪꯗ꯭ꯔꯥ? ꯆꯪꯉꯤ꯫ ꯍꯣꯇꯦꯜꯗꯨꯅ ꯄꯩꯁꯥ ꯄꯤꯔꯝꯃꯒ ꯄꯨꯔ ꯂꯥꯛꯀꯅꯤ, ꯑꯗꯨꯅ ꯃꯇꯝ ꯆꯪꯗꯦꯕ꯫ ꯑꯗꯨꯅꯤ ꯀꯣꯆꯤꯡ ꯇꯧꯕ ꯃꯤꯒ ꯇꯧꯗꯕ ꯃꯤꯒ꯫ ꯀꯣꯆꯤꯡ ꯇꯧꯗ꯭ꯔꯗꯤ ꯊꯕꯛ ꯑꯣꯏꯗꯕ ꯌꯥꯔꯣꯏ ꯍꯥꯏꯕꯒꯤ ꯋꯥ ꯂꯩꯇꯦ꯫ ꯀꯣꯆꯤꯡ ꯇꯧꯗꯕ ꯃꯤ ꯃꯌꯥꯝ ꯑꯃꯁꯨ ꯊꯕꯛ ꯑꯣꯏꯅꯔꯤ꯫ ꯕꯠ ꯊꯕꯛ ꯍꯣꯠꯅꯔꯤꯕ ꯅꯉꯣꯟꯗ ꯗꯤꯄꯦꯟ ꯇꯧꯏ꯫ ꯑꯍꯥꯟꯕꯗ ꯅꯪꯁꯦ ꯀꯌꯥꯝ ꯈꯪꯉꯤ? ꯃꯔꯨꯑꯣꯏꯅ ꯃꯦꯠꯁ꯫ ꯃꯦꯠꯁꯁꯤꯅꯦꯕ ꯃꯤ ꯑꯌꯥꯝꯕꯅ ꯁꯣꯏꯔꯤꯁꯦꯀꯣ꯫ ꯁꯣꯜꯂꯤꯁꯦ ꯃꯦꯠꯁꯁꯤꯒꯅꯤ꯫ ꯃꯦꯠꯁꯁꯤ ꯑꯌꯥꯝꯕ ꯁ꯭ꯇꯨꯗꯦꯟ 10ꯗ ꯁ꯭ꯇꯨꯗꯦꯟ ꯇꯔꯦꯠꯇꯤ ꯃꯦꯠꯁꯁꯤ ꯌꯥꯝꯅ ꯋꯤꯛ ꯑꯣꯏꯌꯦꯕ ꯃꯌꯥꯝ꯫ ꯑꯗꯣ ꯃꯦꯠꯁꯁꯦ ꯂꯤꯡꯍꯟꯕ ꯇꯥꯏ ꯑꯍꯥꯟꯕꯗ꯫ ꯕꯦꯁꯤꯛꯁꯤ ꯐꯍꯟꯕ, ꯁ꯭ꯇ꯭ꯔꯣꯡ ꯑꯣꯏꯍꯟꯕ ꯃꯊꯧ ꯇꯥꯏ꯫ ꯃꯈꯥ ꯇꯥꯕꯗꯤ ꯄ꯭ꯔꯦꯛꯇꯤꯁ ꯇꯧꯕ, ꯀꯣꯏꯁꯟꯒꯤ ꯇꯥꯏꯞ ꯈꯪꯗꯣꯛꯄ, ꯇꯥꯏꯞꯁꯤ ꯀꯗꯥꯏꯗ ꯈꯪꯒꯅꯤ? ꯄ꯭ꯔꯦꯛꯇꯤꯁ ꯇꯧꯔ ꯈꯪꯒꯅꯤ꯫ ꯒ꯭ꯌꯥꯟ ꯇꯥꯕ꯭ꯔꯥ? ꯑꯗꯨꯅꯤ ꯃꯌꯥꯝ, ꯉꯥꯏꯈꯣ, ꯑꯩ ꯃꯣꯕꯥꯏꯜꯁꯦ ꯆꯥꯔꯖ ꯈꯤꯇꯪ ꯋꯥꯠꯂꯦ, ꯆꯥꯔꯖ ꯑꯝꯇ ꯄꯥꯟꯁꯤꯟꯒꯦ꯫ ꯃꯌꯥꯝ, ꯑꯗꯨꯅꯤ, ꯍꯣꯠꯅꯕ ꯂꯦꯞꯄ ꯌꯥꯗꯦ꯫ ꯊꯕꯛ ꯑꯣꯏꯒꯦ, ꯊꯕꯛ ꯆꯪꯒꯦꯅ ꯈꯜꯂꯒꯗꯤꯀꯣ ꯃꯌꯥꯝ, ꯁ꯭ꯃꯥꯔꯠ ꯇꯦꯂꯦꯟꯒ ꯀꯔꯤꯝ ꯃꯊꯧ ꯇꯥꯕ ꯅꯠꯇꯦ꯫ ꯅꯪꯒꯤ ꯉꯁꯥꯏ ꯍꯥꯔꯗ ꯋꯥꯔꯛꯇꯣ, ꯃꯗꯨꯅꯅꯤ ꯅꯪꯕꯨ ꯊꯕꯛ ꯐꯪꯍꯟꯗꯧꯔꯤꯗꯣ꯫ ꯒ꯭ꯌꯥꯟ ꯇꯥꯔꯕ? ꯍꯣꯏ, ꯍꯣꯏ, ꯄꯥꯡꯒꯅꯤ, ꯄꯥꯡꯒꯅꯤ ꯃꯌꯥꯝ ꯀꯣ꯫ ꯁ꯭ꯃꯥꯔꯠ ꯇꯦꯂꯦꯟ ꯂꯩꯕ ꯃꯌꯥꯝ ꯑꯃꯁꯨ ꯂꯩꯌꯦꯕ, ꯑꯉꯥꯡ ꯃꯌꯥꯝ ꯑꯃ꯫ ꯑꯗꯣ ꯃꯈꯣꯏꯗꯨꯗꯤ ꯏꯒꯅꯣꯔꯦꯟꯁ ꯃꯌꯥꯝ ꯑꯃ ꯌꯥꯎꯋꯦꯕ, ꯃꯈꯣꯏ ꯍꯩꯔꯦ ꯈꯪꯂꯦꯅ꯫ ꯑꯗꯨꯒ ꯋꯥꯐꯝ ꯑꯃ, ꯅꯪꯅ ꯀꯔꯤꯒꯨꯝꯕ ꯖꯣꯕ ꯑꯦꯛꯁꯄꯤꯔꯤꯌꯦꯟꯁ ꯑꯣꯏꯔꯕ, ꯊꯕꯛ ꯍꯣꯠꯅꯕ ꯃꯤꯑꯣꯏ ꯑꯃ ꯑꯣꯏꯔꯕꯗꯤꯀꯣ, ꯑꯌꯥꯝꯕ ꯃꯇꯝꯗ ꯅꯪꯒꯤ ꯃꯥꯏꯟꯁꯦ, ꯋꯥꯈꯜꯁꯦ ꯀꯃꯥꯏꯅ ꯂꯩꯒꯅꯤ ꯍꯥꯏꯕꯗ, "ꯑꯩ ꯈꯪꯗ꯭ꯔꯤ, ꯑꯩ ꯍꯩꯇ꯭ꯔꯦꯅ" ꯂꯩꯌꯣꯕ꯫ "ꯑꯩ ꯈꯪꯂꯦ, ꯑꯩ ꯍꯩꯔꯦꯅ" ꯍꯥꯏꯔꯒꯗꯤ ꯉꯁꯥꯏꯒꯤ ꯅꯪꯒꯤ ꯏꯒꯅꯣꯔꯦꯟꯁꯇꯣ, ꯂꯥꯏꯊꯣꯛꯄꯗꯣ, ꯊꯋꯥ ꯁꯥꯗꯕ ꯑꯃ ꯅꯪꯉꯣꯟꯗ ꯂꯥꯛꯀꯅꯦꯕ꯫ "ꯑꯁ, ꯑꯩ ꯍꯩꯔꯦꯗ, ꯑꯣꯏꯔꯦꯗ, ꯌꯦꯡꯉꯔꯣꯏꯒꯦ, ꯑꯩ ꯈꯪꯉꯦꯗ, ꯑꯣꯏꯔꯦ, ꯄꯥꯔꯔꯣꯏꯒꯦꯅ"꯫ ꯑꯗꯨꯒꯤ ꯏꯒꯅꯣꯔꯦꯟꯁꯇꯨꯅ ꯂꯥꯁꯇ ꯅꯪ ꯁꯦꯂꯦꯛꯁꯟ ꯑꯣꯏꯔꯛꯇꯕꯒꯤ ꯆꯥꯟꯁꯅ ꯍꯦꯟꯅ ꯌꯥꯝꯃꯤ, ꯑꯣꯚꯔ ꯀꯟꯐꯤꯗꯦꯟꯁ ꯍꯥꯏꯕꯗꯣꯀꯣ꯫ ꯀꯔꯦꯛꯁꯟ ꯇꯧꯕꯒꯤꯗꯃꯛꯇ ꯄꯦꯃꯦꯟ ꯇꯧꯕ ꯃꯊꯧ ꯇꯥꯗꯦ, ꯑꯦꯅꯤꯒꯤꯁꯨ ꯄꯦꯃꯦꯟ ꯇꯧꯕ ꯃꯊꯧ ꯇꯥꯗꯦ꯫ ꯅꯪꯒꯤ ꯑꯁꯣꯏꯕ ꯑꯔꯥꯟꯕ ꯆꯦ ꯆꯥꯡ, ꯅꯪꯒꯤ ꯃꯥꯔꯛ ꯐꯤꯖꯤꯛꯁꯇ ꯀꯌꯥ ꯐꯪꯉꯤ ꯅꯠꯇ꯭ꯔꯒ ꯏꯪꯂꯤꯁꯇ ꯀꯌꯥ ꯐꯪꯉꯤ, ꯑꯗꯨꯒꯤꯗꯣ ꯆꯥꯟꯅꯕ꯭ꯔꯥ ꯌꯦꯡꯉꯨ, ꯇꯣꯇꯦꯜ ꯃꯥꯔꯛ ꯄꯥꯔꯁꯦꯟꯇꯦꯖ ꯀꯌꯥꯅꯣ, ꯃꯗꯨꯏꯗꯣ ꯃꯦꯆ ꯑꯣꯏꯕ꯭ꯔꯥ ꯌꯦꯡꯉꯨꯕꯀꯣ꯫ ꯅꯪꯒꯤ ꯆꯦꯗꯣ ꯄꯨꯊꯣꯛꯑꯒ ꯗꯣꯀꯨꯃꯦꯟꯁꯁꯤꯡꯗꯣ ꯅꯪꯅ ꯍꯥꯞꯈꯤꯕꯁꯤꯡꯗꯣ, ꯀ꯭ꯂꯥꯁ 10ꯒꯤꯕꯨ ꯑꯣꯏꯒꯦꯔꯥ, 12ꯀꯤꯕꯨ ꯑꯣꯏꯒꯦꯔꯥ, ꯗꯤꯒ꯭ꯔꯤꯒꯤꯕꯨ ꯑꯣꯏꯒꯦꯔꯥ꯫ ꯑꯗꯨꯒ ꯋꯥꯐꯝ ꯑꯃꯅꯀꯣ, ꯌꯨꯝꯗ ꯂꯩꯔꯒ ꯄ꯭ꯔꯤꯄꯦꯔꯦꯁꯟ ꯇꯧꯕꯁꯤ ꯌꯥꯝꯅ ꯋꯥꯕꯅꯤ, ꯏꯅꯥꯎ ꯃꯌꯥꯝꯁꯤꯡ꯫ ꯑꯩ ꯏꯁꯥꯃꯛꯁꯨ ꯃꯇꯝ ꯑꯃꯗ ꯄ꯭ꯔꯤꯄꯦꯔꯦꯁꯟ ꯇꯧꯔꯝꯃꯤ꯫ ꯍꯥꯏꯗꯤ ꯑꯌꯦꯠꯄꯅ ꯌꯥꯝꯅ ꯍꯦꯜꯂꯦꯕ꯫ ꯍꯣꯏ, ꯍꯣꯏ, ꯁꯤꯟꯒꯅꯤ, 2027 ꯁꯤꯖꯤꯑꯦꯜ ꯅꯪꯅꯕꯀꯣ ꯁꯤꯟꯒꯅꯤ꯫ ꯊꯣꯛꯆꯣꯝ ꯑꯕꯨꯡ ꯁꯅꯥꯅ ꯍꯥꯏꯔꯤꯁꯤꯀꯣ, ꯑꯒꯅꯤꯕꯤꯔꯒꯤꯁꯤ 23 ꯐꯥꯎꯕ ꯌꯥꯔꯦꯅ ꯍꯥꯏꯕꯒꯨꯝ ꯇꯧꯏ ꯃꯌꯥꯝꯀꯣ꯫ ꯆꯞ ꯆꯥꯕꯤꯗꯤ ꯑꯩ ꯍꯥꯏꯕ ꯉꯝꯃꯣꯏ, 17 ꯍꯥꯐꯇꯒꯤ 23꯫ ꯌꯨꯝꯗ ꯂꯩꯔꯒ ꯄ꯭ꯔꯤꯄꯦꯔꯦꯁꯟ ꯇꯧꯕꯁꯤ ꯃꯌꯥꯝ ꯌꯥꯝꯅ ꯑꯄꯟꯕ ꯑꯣꯏ꯫ ꯀꯔꯤꯒꯤꯅꯣ ꯍꯥꯏꯗꯤ, ꯁꯄꯣꯁ ꯃꯤ ꯑꯃ ꯂꯥꯛꯑꯦꯅ ꯈꯜꯂꯣ, ꯃꯔꯤ ꯃꯇꯥ ꯑꯃ, "ꯕꯖꯥꯔ ꯆꯠꯂꯨꯆꯣ, ꯉꯥ ꯂꯧꯕ ꯆꯠꯂꯨꯆꯣ, ꯍꯤꯟꯖꯥꯡ ꯂꯩꯔꯨꯆꯣ", ꯅꯠꯇ꯭ꯔꯒ "ꯑꯩ ꯆꯤꯅꯤ ꯂꯩꯔꯝꯗ꯭ꯔꯦ", ꯅꯠꯇ꯭ꯔꯒ "ꯗꯨꯀꯥꯟ ꯊꯣꯛꯎꯆꯣ, ꯕꯤꯁꯀꯤꯠ ꯂꯧꯔꯨꯆꯣ", ꯑꯗꯨꯃꯥꯏꯅ ꯃꯌꯥꯝ ꯑꯃ ꯍꯥꯏꯕꯅꯦꯕꯀꯣ꯫ ꯑꯗꯣ ꯁꯤꯒꯤꯁꯦ ꯌꯨꯝꯗ ꯂꯩꯔꯒꯁꯤ ꯏꯃꯥ ꯏꯄꯥꯗꯣ ꯁꯞꯄꯣꯔꯠ ꯇꯧꯕꯤꯕ ꯑꯣꯏꯔꯒꯗꯤ, ꯑꯗꯣ ꯅꯪꯅ ꯂꯥꯏꯔꯤꯛ ꯄꯥꯔꯛꯄ ꯃꯇꯝꯗ ꯍꯦꯛꯇ ꯅꯪꯉꯣꯟꯗ ꯑꯌꯦꯠꯄ ꯂꯥꯛꯀꯅꯦꯕ꯫ ꯑꯗꯨꯅ ꯌꯥꯔꯤꯕ ꯃꯈꯩ ꯅꯈꯣꯏꯅ ꯊꯕꯛ ꯍꯣꯠꯅꯕꯁꯤ ꯌꯨꯝꯗꯒꯤ ꯈꯔ ꯂꯥꯞꯅ ꯔꯦꯟꯇ ꯂꯩꯕꯤꯌꯨ꯫ ꯄꯩꯁꯥ ꯀꯌꯥꯝ ꯆꯪꯒꯅꯤ? ꯆꯍꯤ ꯑꯃ ꯂꯩꯕꯗꯨꯒ ꯆꯍꯤ 2ꯁꯨ ꯈꯜꯂꯣꯕꯀꯣ, ꯃꯗꯨꯗ ꯄꯩꯁꯥ ꯌꯥꯝꯅꯗꯤ ꯆꯪꯉꯣꯏ꯫ ꯄꯩꯁꯥ ꯍꯥꯏꯔꯤꯁꯤꯗꯤ ꯇꯥꯜꯂꯒ ꯊꯣꯛꯏ, ꯏꯅꯥꯎ ꯃꯌꯥꯝꯁꯤꯡ, ꯑꯗꯨꯒ ꯃꯇꯝ ꯍꯥꯏꯔꯤꯁꯤꯗꯤ ꯇꯥꯜꯂꯒ ꯊꯣꯛꯑꯣꯏꯕ꯫ ꯅꯪꯅ ꯃꯥꯡꯍꯟꯈꯤꯕ ꯃꯇꯝꯗꯣ ꯅꯪꯒꯤ ꯄꯨꯟꯁꯤꯗ ꯑꯃꯨꯛ ꯍꯟꯅ ꯂꯥꯛꯑꯣꯏ꯫ ꯅꯪꯅ 10,000 ꯃꯥꯡꯍꯟꯈ꯭ꯔꯦꯅ ꯈꯜꯂꯣ, ꯃꯗꯨ ꯑꯃꯨꯛ ꯍꯟꯅ ꯇꯥꯟꯕ ꯌꯥꯏꯌꯦꯕ꯫ ꯑꯗꯨꯝ 23rd ꯐꯦꯕ꯭ꯔꯨꯋꯥꯔꯤꯗ ꯑꯗꯨꯝ ꯑꯣꯏꯗꯧꯕ ꯃꯥꯜꯂꯤ꯫ ꯑꯗꯣ 23rd ꯍꯥꯏꯗꯤ ꯇꯦꯟꯇꯦꯇꯤꯞ, ꯍꯥꯏꯗꯤ ꯆꯥꯎꯔꯥꯛꯄ ꯗꯦꯠ ꯑꯃꯅꯦꯕ ꯄꯤꯔꯤꯁꯦ꯫ ꯑꯗꯣ ꯃꯈꯣꯏꯅ ꯗꯦꯠ ꯄꯤꯔꯕꯅꯤꯅ ꯑꯩ ꯋꯥꯈꯜꯗ ꯃꯗꯨꯒꯤꯗꯣ ꯑꯣꯏꯒꯗ꯭ꯔꯥ ꯍꯥꯏꯅ ꯈꯜꯂꯤ ꯃꯌꯥꯝ ꯀꯣ꯫ ꯑꯒꯅꯤꯕꯤꯔꯁꯦ ꯈꯤꯇꯪ ꯐꯖꯅ, ꯑꯃꯨꯛꯇꯪ ꯐꯖꯅ ꯍꯥꯏꯕꯤꯔꯝꯃꯨꯕ꯫ ꯑꯒꯅꯤꯕꯤꯔꯒꯤ ꯅꯣꯏ ꯋꯥꯅꯔꯤꯁꯤ, ꯑꯒꯅꯤꯕꯤꯔꯁꯤꯗꯤ ꯌꯥꯝꯅ ꯂꯥꯏꯕ ꯑꯦꯛꯖꯥꯝꯅꯤ, ꯏꯅꯥꯎ ꯃꯌꯥꯝꯁꯤꯡ꯫ ꯍꯧꯖꯤꯛ ꯃꯇꯝꯗ ꯑꯒꯅꯤꯕꯤꯔ ꯑꯦꯛꯖꯥꯝꯁꯤꯒ ꯍꯦꯟꯅ ꯂꯥꯏꯕ ꯂꯩꯇꯦꯕ꯫ ꯑꯒꯅꯤꯕꯤꯔꯒꯤ ꯍꯥꯏꯕꯕꯨ ꯔꯤꯖꯅꯤꯡꯒꯤ ꯆꯦꯞꯇꯔ ꯑꯅꯤ ꯑꯍꯨꯝꯒꯨꯝꯕ, ꯑꯍꯨꯝ ꯃꯔꯤꯈꯛ ꯄꯥ ꯃꯊꯧ ꯇꯥꯅꯤ꯫ ꯅꯝꯕꯔ ꯁꯤꯔꯤꯁ, ꯂꯦꯇꯔ ꯁꯤꯔꯤꯁ ꯂꯩꯔꯦ, ꯀꯣꯗꯤꯡ ꯗꯤꯀꯣꯗꯤꯡ, ꯕ꯭ꯂꯗ ꯔꯤꯂꯦꯁꯟ, ꯁꯤꯁꯤꯡꯁꯤꯅ ꯍꯦꯟꯅ ꯂꯥꯏ, ꯑꯦꯅꯥꯂꯣꯖꯤ ꯀꯣ꯫ ꯑꯗꯒꯤ ꯃꯦꯠꯁꯀꯤ ꯆꯦꯞꯇꯔ ꯈꯔ ꯃꯉꯥ, ꯇꯔꯨꯛ, ꯇꯔꯦꯠꯈꯛ ꯄꯥꯕꯤꯔꯣ, ꯂꯣꯏꯔꯦ꯫ ꯍꯌꯦꯡꯒꯤ ꯀ꯭ꯂꯥꯁꯁꯦ 6:30 PMꯗ ꯑꯃ, SSCꯒꯤ ꯁ꯭ꯇꯦꯇꯤꯛ GKꯒꯤ ꯁ꯭ꯄꯣꯔꯠꯁ ꯏꯗꯨꯀ꯭ꯋꯤꯇꯤꯗ ꯍꯪꯂꯛꯄ ꯀꯣꯏꯁꯟ 100, ꯃꯊꯪꯗ 8:30ꯗꯅ ꯔꯤꯖꯅꯤꯡꯒꯤ ꯏꯗꯨꯀ꯭ꯋꯤꯇꯤꯅ ꯍꯪꯂꯛꯄ ꯀꯣꯏꯁꯟ 50꯫ ꯃꯌꯥꯝ ꯌꯥꯔꯕ? SSC CGLꯁꯤꯗꯤ ꯃꯌꯥꯝ ꯁ꯭ꯇꯦꯠ ꯋꯥꯏꯁ ꯅꯠꯇꯦ, ꯃꯁꯤꯒꯤꯁꯦ ꯑꯣꯜ ꯏꯟꯗꯤꯌꯥ ꯂꯦꯚꯦꯜ ꯀꯠ ꯑꯣꯐꯅꯤ꯫ LEL ꯕꯣꯏ, ꯍꯟꯗꯛ ꯑꯦꯛꯖꯥꯝ ꯂꯣꯏꯔꯒ ꯁꯥꯔꯒꯤ ꯅꯥꯛꯇ ꯂꯥꯛꯂꯒꯦ꯫ ꯍꯣꯏ, ꯅꯣꯏ ꯂꯥꯛꯅꯤꯡꯕ ꯃꯅꯤꯄꯨꯔꯗꯒꯤ ꯀꯣꯆꯤꯡ, ꯑꯣꯐꯂꯥꯏꯟ ꯀꯣꯆꯤꯡ ꯌꯥꯎꯅꯤꯡꯕ ꯂꯩꯔꯒꯁꯨ ꯑꯩꯈꯣꯏ ꯁꯤꯒꯀꯣ ꯍꯣꯁꯇꯦꯜ ꯐꯦꯁꯤꯂꯤꯇꯤꯕꯨꯗꯤ ꯊꯝꯖꯗ꯭ꯔꯤ꯫ ꯁꯨꯝ ꯔꯦꯟ ꯐꯥꯎꯕꯗꯤ ꯑꯩ ꯅꯈꯣꯏꯗꯃꯛꯇ ꯊꯤꯔꯒ ꯄ꯭ꯔꯣꯚꯥꯏꯠ ꯇꯧꯕꯗꯤ ꯉꯝꯒꯅꯦꯕꯀꯣ꯫ ꯑꯗꯨꯒ ꯅꯈꯣꯏ ꯁꯨꯝ ꯑꯩꯒꯤꯗ ꯑꯣꯐꯂꯥꯏꯟ ꯌꯥꯎꯅꯤꯡꯕ ꯂꯩꯔꯒꯁꯨ ꯁꯨꯝ ꯌꯥꯎꯕ ꯌꯥꯅꯤ, ꯀꯔꯤꯝ ꯀꯥꯏꯗꯦ꯫ ꯍꯌꯦꯡ ꯀ꯭ꯂꯥꯁ ꯃꯇꯝꯁꯦ ꯅꯣꯏꯗ ꯍꯟꯖꯤꯟ ꯍꯟꯖꯤꯟ ꯍꯥꯏꯔꯕꯅꯤ, ꯚꯤꯗꯤꯑꯣꯁꯤ ꯃꯌꯥꯝ ꯐꯖꯅ ꯃꯄꯨꯡ ꯐꯥꯅ ꯌꯦꯡꯉꯨ꯫ ꯀ꯭ꯂꯥꯁ ꯇꯧꯕꯒꯤ ꯇꯥꯏꯃꯤꯡ 6:30 PM, ꯅꯨꯃꯤꯗꯥꯡꯒꯤ ꯄꯨꯡ 6:30ꯗ ꯑꯍꯥꯟꯕ ꯀ꯭ꯂꯥꯁ, ꯁ꯭ꯇꯦꯇꯤꯛ GK ꯁ꯭ꯄꯣꯔꯠꯁꯀꯤ ꯀꯣꯏꯁꯟ 100, ꯃꯗꯨꯁꯨ ꯏꯗꯨꯀ꯭ꯋꯤꯇꯤꯅ ꯂꯧꯈꯤꯕ ꯑꯦꯛꯖꯥꯝꯗ ꯍꯪꯂꯛꯄ ꯀꯣꯏꯁꯟꯁꯤꯡ꯫ ꯑꯅꯤꯁꯨꯕ ꯀ꯭ꯂꯥꯁ ꯄꯨꯡ 8:30, ꯃꯗꯨꯁꯨ ꯅꯨꯃꯤꯗꯥꯡꯒꯤ 8:30 PM, ꯃꯗꯨꯗꯁꯨ ꯁꯦꯝ ꯔꯤꯖꯅꯤꯡꯒꯤ ꯀꯣꯏꯁꯟ 50, ꯏꯗꯨꯀ꯭ꯋꯤꯇꯤꯅ ꯍꯪꯂꯛꯄ ꯀꯣꯏꯁꯟ, ꯑꯅꯧꯕ ꯇꯥꯏꯞꯁꯨ ꯌꯥꯎꯔꯤ, ꯍꯥꯟꯅꯒꯤ ꯀꯣꯏꯁꯟ, ꯕꯠ ꯀꯣꯏꯁꯟ ꯍꯪꯕꯒꯤ ꯃꯑꯣꯡꯗꯣ ꯈꯤꯇꯪ ꯈꯦꯠꯅꯩꯌꯦꯕꯀꯣ꯫ ꯂꯣꯏꯅ SSC GDꯁꯨ ꯍꯌꯦꯡꯒꯤꯁꯦ MTSꯁꯨ ꯂꯣꯏ ꯌꯥꯎꯔꯕꯅꯤ, CGLꯁꯨ ꯂꯣꯏ ꯌꯥꯎꯔꯕꯅꯤ, GK GS ꯍꯥꯏꯁꯦ ꯂꯣꯏꯅ CGL, CPO, ꯑꯗꯒꯤ CHSL ꯀꯣ, ꯑꯗꯒꯤ ꯁ꯭ꯇꯦꯅꯣꯒ꯭ꯔꯥꯐꯔ, ꯐꯦꯁ 12, ꯖꯤꯠꯅ ꯏꯗꯨꯀ꯭ꯋꯤꯇꯤꯅ ꯂꯧꯈꯤꯕꯁꯤꯡꯗꯣ ꯃꯗꯨꯗ ꯍꯪꯂꯛꯄ ꯀꯣꯏꯁꯟꯅꯤ꯫ ꯗꯦꯠ ꯃꯤꯟꯁ ꯂꯣꯏ ꯌꯥꯎꯔꯦꯗꯅ, SSCꯒꯤ ꯑꯦꯅꯤ ꯑꯦꯛꯖꯥꯝ ꯂꯣꯏ ꯌꯥꯎꯔꯦ꯫ ꯉꯁꯤꯗꯤ ꯃꯌꯥꯝ ꯇꯧꯔꯔꯣꯏ꯫ ꯍꯌꯦꯡꯒꯤꯗꯣ ꯀ꯭ꯂꯥꯁ ꯑꯅꯤꯅꯦꯕꯀꯣ, ꯃꯗꯨꯅ ꯌꯥꯝ ꯏꯝꯄꯣꯔꯇꯦꯟ ꯑꯣꯏꯕ ꯀ꯭ꯂꯥꯁꯅꯤ꯫ ꯁ꯭ꯄꯣꯔꯠꯁꯀꯤ ꯍꯥꯏꯔꯦ, ꯀꯣꯏꯁꯟ ꯑꯍꯨꯝꯁꯤꯗꯤ ꯁꯣꯏꯗ꯭ꯔꯕꯅꯤ ꯅꯈꯣꯏ ꯑꯦꯛꯖꯥꯝꯗ, ꯃꯤꯅꯤꯃꯝ ꯀꯣꯏꯁꯟ ꯑꯍꯨꯝ꯫ ꯉꯁꯤꯗꯤ ꯃꯌꯥꯝ ꯇꯧꯗ꯭ꯔꯦ, ꯑꯗꯨꯅꯅꯦ ꯑꯩ ꯂꯥꯏꯚ ꯂꯥꯛꯏꯁꯤꯀꯣ꯫ ꯑꯗꯣ ꯍꯌꯦꯡꯗꯒꯤ ꯇꯧꯔꯁꯤ ꯐꯖꯅ꯫ ꯍꯌꯦꯡꯁꯤ ꯀ꯭ꯂꯥꯁ ꯑꯅꯤꯅꯤ ꯇꯧꯔꯦ, ꯉꯁꯤ ꯇꯧꯗ꯭ꯔꯁꯨ ꯍꯌꯦꯡ ꯀ꯭ꯂꯥꯁ ꯑꯅꯤ ꯇꯧꯕꯅꯤꯅ ꯁꯨꯝ ꯀꯩꯅꯣ ꯑꯣꯏꯔꯦꯕꯀꯣ꯫ ꯌꯥꯔꯕ ꯃꯌꯥꯝ? ꯃꯌꯥꯝ ꯀ꯭ꯂꯤꯌꯥꯔ ꯑꯣꯏꯔꯦꯀꯣ? ꯑꯗꯣ ꯉꯁꯤ ꯑꯩꯁꯨ ꯂꯤꯞ ꯂꯧꯔꯒꯦ ꯃꯌꯥꯝ꯫ ꯏꯪꯂꯤꯁꯀꯤ ꯁꯤꯅꯣꯅꯤꯝ ꯑꯦꯟꯇꯣꯅꯤꯝꯁꯨ, ꯍꯣꯏ, ꯍꯣꯏ, ꯅꯈꯣꯏꯒꯤ ꯁꯤꯅꯣꯅꯤꯝꯁ ꯑꯦꯟꯇꯣꯅꯤꯝꯁꯨ ꯄ꯭ꯔꯤꯚꯤꯌꯁ ꯌꯥꯔ ꯍꯧꯖꯤꯛꯀꯤ ꯏꯗꯨꯀ꯭ꯋꯤꯇꯤꯗ ꯍꯪꯂꯛꯄꯁꯤꯡꯗꯣ, ꯃꯗꯨꯁꯤꯡꯗꯨꯒꯤ ꯃꯔꯥꯊꯣꯟ ꯀ꯭ꯂꯥꯁ ꯑꯃ, ꯃꯔꯤ ꯃꯉꯥꯈꯛ ꯑꯩ ꯇꯧꯅꯤ, ꯃꯗꯨꯗ ꯀꯝꯄ꯭ꯂꯤꯠ ꯑꯣꯏꯅ ꯃꯌꯥꯝ ꯌꯥꯔꯦꯀꯣ꯫ ꯉꯁꯤꯁꯦ ꯃꯌꯥꯝ ꯌꯦꯟ ꯑꯣꯏꯅ ꯆꯥꯔꯦ꯫ ꯌꯨꯝꯗꯒꯤ ꯁꯨꯝ ꯑꯩ ꯆꯥꯁꯤꯜꯂ ꯂꯥꯛꯑꯦꯕꯀꯣ꯫ ꯑꯩꯈꯣꯏ ꯌꯨꯝ, ꯑꯩ ꯂꯩꯔꯤꯕ ꯃꯐꯝꯁꯤꯗꯒꯤ ꯀꯤꯂꯣꯃꯤꯇꯔ 3ꯃꯨꯛ ꯂꯥꯞꯄꯤ꯫ ꯑꯗꯣ ꯁꯨꯝ ꯒꯥꯔꯤ ꯃꯆꯥꯒ ꯆꯠꯂꯗꯤ ꯃꯤꯅꯤꯠ 5 ꯈꯛꯇꯅꯤꯗ꯫ ꯍꯥꯏꯗꯤ ꯂꯝꯕꯤ ꯂꯝꯈꯥꯡ ꯂꯣꯏ ꯐꯩ, ꯅꯨꯡꯉꯥꯏꯌꯦꯕꯀꯣ꯫ ꯑꯗꯨꯅ ꯀꯩꯁꯨꯝ ꯄ꯭ꯔꯣꯕ꯭ꯂꯦꯝ ꯂꯩꯇꯦ꯫ ꯑꯗꯣ ꯉꯁꯤꯗꯤ ꯑꯩꯈꯣꯏꯗꯤ ꯔꯦꯟꯇ ꯂꯩꯗꯅ, ꯑꯩꯒ ꯑꯩꯈꯣꯏ ꯏꯅꯥꯎꯅꯨꯄꯥ ꯑꯃꯒ ꯂꯩ꯫ ꯑꯗꯣ ꯃꯥꯁꯨ ꯂꯩꯇꯦ, ꯃꯣꯏꯒꯤ ꯃꯃꯥꯟꯅꯕꯁꯤꯡ ꯑꯃ ꯂꯨꯍꯣꯡꯕ ꯂꯩ, ꯃꯗꯨꯗ ꯆꯠꯈ꯭ꯔꯤ꯫ ꯑꯗꯣ ꯑꯩꯅ ꯌꯨꯝꯗꯒꯤ ꯆꯥꯁꯤꯜꯂ ꯂꯥꯛꯑꯦ꯫ ꯍꯣꯏ, ꯍꯣꯏ, ꯃꯌꯥꯝ꯫ ꯁꯥꯔ, ꯏꯁꯩ ꯑꯃꯇ ꯀꯥꯝꯊꯔꯝꯃꯣ꯫ ꯏꯁꯩꯁꯦ ꯍꯌꯦꯡ ꯑꯣꯏꯅ ꯇꯧꯁꯤꯗ꯫ ꯍꯌꯦꯡ ꯐꯖꯅ ꯁꯛꯊꯔꯒ ꯂꯣꯏꯔꯦ꯫ ꯍꯣꯏ, ꯇꯨꯝꯕ ꯆꯥꯕꯁꯦ ꯍꯟꯗꯛ ꯈꯔ ꯀꯣ ꯋꯥꯠꯂꯦ ꯃꯌꯥꯝ꯫ ꯀꯔꯤꯒꯤꯅꯣ ꯍꯥꯏꯗꯤ ꯀꯣꯆꯤꯡ ꯇꯥꯛꯄꯅꯤꯅ, ꯄ꯭ꯂꯁ ꯅꯣꯠ ꯁꯦꯝꯕ, ꯏꯝꯄꯣꯔꯇꯦꯟ ꯀꯔꯤ ꯀꯔꯤ ꯑꯣꯏ꯫ ꯑꯗꯩ ꯅꯈꯣꯏꯒꯤ ꯑꯩꯅ ꯌꯨꯇ꯭ꯌꯨꯕꯇ ꯇꯥꯛꯂꯤꯕ ꯀꯣꯏꯁꯟ ꯃꯌꯥꯝꯗꯣ ꯑꯩ ꯏꯁꯥꯅ ꯇꯥꯏꯞ ꯇꯧꯕꯅꯤ ꯃꯌꯥꯝ ꯀꯣ꯫ ꯑꯗꯩ ꯇꯨꯝꯕꯁꯦ ꯁꯨꯝ ꯅꯨꯡꯗꯥꯡꯒꯤ ꯉꯜꯂꯤ ꯍꯥꯏꯕꯗꯀꯣ ꯄꯨꯡ 2ꯁꯤꯗꯤ ꯁꯨꯝ ꯌꯧꯏ꯫ ꯑꯗꯨꯒ ꯊꯦꯡꯕꯗꯤ ꯅꯣꯡꯉꯥꯜꯂꯒ ꯇꯨꯝꯕꯁꯨ ꯌꯥꯎꯏ, ꯄꯨꯡ 3ꯗ ꯇꯨꯝꯕꯁꯨ ꯌꯥꯎꯏ, 4:30ꯗ ꯇꯨꯝꯕꯁꯨ ꯌꯥꯎꯏ ꯃꯌꯥꯝ꯫ ꯀꯝꯄ꯭ꯌꯨꯇꯔꯗ ꯑꯦꯛꯖꯥꯝ ꯑꯃꯨꯛꯇ ꯊꯥꯗ꯭ꯔꯤꯌꯦ ꯁꯥꯔ, ꯑꯃꯨꯛꯇ ꯇꯥꯛꯄꯤꯌꯨ꯫ ꯃꯣꯛ ꯇꯦꯁꯇꯣ ꯍꯥꯟꯅ ꯊꯥꯎꯀꯣ꯫ ꯀꯩꯅꯣꯁꯦ, ꯀꯦ ꯇꯨꯟꯇꯥꯏꯅ ꯍꯥꯏꯔꯤꯁꯦꯀꯣ, ꯃꯣꯛ ꯇꯦꯁꯇꯣ ꯊꯥꯎ, ꯃꯗꯨꯗ ꯁꯦꯝ ꯀꯝꯄ꯭ꯌꯨꯇꯔꯗ ꯊꯥꯕ ꯑꯗꯨꯃꯥꯏꯅ꯫ ꯐꯦꯕ꯭ꯔꯨꯋꯥꯔꯤ 23ꯗ ꯑꯣꯏꯔꯦꯗꯅ, ꯃꯦꯁꯤ ꯔꯣꯅꯥꯜꯗꯣꯒꯤ ꯀꯔꯤ ꯍꯥꯏꯕ? ꯃꯦꯁꯤ ꯔꯣꯅꯥꯜꯗꯣ ꯃꯗꯨꯅ ꯀꯔꯤꯝ ꯀꯥꯟꯅꯔꯣꯏ ꯃꯌꯥꯝ꯫ ꯃꯦꯁꯤꯅꯁꯨ ꯏꯟꯗꯤꯌꯥꯕꯨ ꯀꯩꯁꯨ ꯈꯪꯕꯤꯗꯦ, ꯔꯣꯅꯥꯜꯗꯣꯅꯁꯨ ꯈꯪꯕꯤꯗꯦꯕ꯫ ꯃꯦꯁꯤ ꯄꯨꯊꯔꯤꯗꯣ ꯂꯨꯄꯥ ꯀꯔꯣꯔ 150 ꯄꯤꯔꯒꯀꯣ, ꯃꯗꯨꯒꯤ ꯀꯔꯣꯔ 150ꯗꯨꯅ ꯏꯟꯗꯤꯌꯥꯒꯤ ꯐꯨꯠꯕꯣꯜꯗ ꯏꯟꯚꯦꯁ ꯇꯧꯔꯝꯃꯒꯗꯤ ꯏꯟꯗꯤꯌꯥꯗꯒꯤ ꯃꯦꯁꯤꯒꯨꯝꯕ ꯃꯌꯥꯝ ꯑꯃ ꯄꯨꯊꯣꯛꯄ ꯌꯥꯅꯦꯕ꯫ ꯑꯗꯣ ꯍꯧꯖꯤꯛ ꯏꯟꯗꯤꯌꯥꯗ ꯑꯩꯈꯣꯏꯒꯤ ꯚꯥꯔꯠꯁꯤꯗ ꯑꯣꯏꯔꯤꯕ ꯐꯤꯕꯝꯁꯤ ꯑꯣꯟꯂꯤ ꯍꯤꯟꯗꯨ, ꯃꯨꯁꯂꯤꯝ, ꯃꯟꯗꯤꯔ, ꯃꯁꯖꯤꯗ, ꯃꯁꯤꯗꯒꯤ ꯑꯍꯦꯟꯕ ꯂꯩꯇ꯭ꯔꯦ꯫ ꯀꯔꯤꯒꯤꯅꯣ ꯍꯥꯏꯕꯗꯤ ꯑꯩꯈꯣꯏꯒꯤ ꯂꯩꯕꯥꯛꯀꯤ ꯂꯩꯉꯥꯛꯄ ꯃꯤꯑꯣꯏꯁꯤꯡꯁꯦ ꯂꯥꯏꯔꯤꯛ ꯍꯩꯕ ꯅꯠꯇꯦꯕ, ꯑꯟꯄꯔ ꯒꯋꯥꯔ ꯉꯥꯛꯇꯅꯤ, ꯆꯥ ꯌꯣꯟꯕ ꯃꯤꯅꯤ꯫ ꯑꯗꯣ ꯂꯥꯏꯔꯤꯛ ꯍꯩꯇꯕ ꯃꯤꯅ ꯂꯩꯉꯥꯛ ꯃꯄꯨ ꯑꯣꯏꯔꯦ, ꯑꯗꯨꯒ ꯂꯥꯏꯔꯤꯛ ꯍꯩꯕ ꯃꯣꯏꯅ ꯃꯤꯅꯥꯏ ꯑꯣꯏꯔꯦ꯫ ꯑꯗꯨ ꯑꯣꯏꯗꯤ ꯂꯥꯏꯔꯤꯛ ꯍꯩꯇꯕ ꯃꯤꯅ ꯄꯥꯜꯂꯒ ꯀꯌꯥꯝꯗꯤ ꯀꯌꯥꯝ ꯆꯥꯎꯈꯠꯀꯅꯤ? ꯅꯪꯁꯨ ꯅꯁꯥꯅ ꯁꯨꯝ ꯂꯣꯖꯤꯛꯇꯨ ꯁꯤꯖꯤꯟꯅꯧ꯫ ꯉꯁꯤꯗꯤ ꯀ꯭ꯂꯥꯁ ꯇꯧꯔꯣꯏ꯫ ꯍꯣꯏ, ꯅꯈꯣꯏ ꯈꯨꯗꯤꯡꯃꯛ ꯃꯥꯏ ꯄꯥꯛꯄ ꯑꯣꯏꯍꯟꯁꯅꯨ ꯀꯣ꯫ ꯍꯣꯏ, ꯍꯣꯏ, ꯐꯖꯅ ꯇꯥꯛꯀꯅꯤ꯫ ꯃꯊꯪꯒꯤ ꯀ꯭ꯂꯥꯁꯇꯁꯨ ꯐꯖꯅ ꯕꯦꯁꯤꯛꯇꯒꯤ ꯑꯗꯒꯤ ꯁꯣꯔꯠ ꯇ꯭ꯔꯤꯛ ꯑꯃ ꯑꯃ ꯂꯣꯏꯅ ꯍꯥꯞꯄꯒ ꯇꯥꯛꯀꯅꯤ, ꯏꯅꯥꯎ ꯃꯌꯥꯝꯁꯤꯡ꯫ ꯍꯌꯦꯡꯗꯤ ꯀ꯭ꯂꯥꯁ ꯑꯅꯤꯅꯤ, 6:30 PMꯗ ꯑꯃ, 8:30 PMꯗ ꯑꯃ꯫ ꯃꯌꯥꯝ ꯌꯥꯔꯦꯀꯣ? ꯑꯗꯨꯗꯤ ꯑꯩꯁꯨ ꯂꯤꯞ ꯂꯧꯔꯒꯦ ꯃꯌꯥꯝ꯫ ꯁꯨꯝ ꯂꯦꯞꯅꯇ ꯇꯥꯛꯄꯤꯔꯛꯎ, ꯐꯨꯜ ꯁꯞꯄꯣꯔꯠ ꯇꯧꯖꯒꯦ꯫ ꯍꯣꯏ, ꯍꯣꯏ, ꯅꯈꯣꯏꯅ ꯑꯩꯒꯤ ꯆꯦꯅꯦꯜꯗꯣ ꯁꯤꯌꯥꯔ ꯇꯧꯕꯤꯒꯗꯕꯅꯤ ꯃꯌꯥꯝ꯫ ꯑꯇꯩꯗꯤ ꯃꯈꯥ ꯇꯥꯕꯗꯤ, ꯑꯣ, ꯀ꯭ꯂꯥꯁ 8ꯇ ꯇꯝꯃꯤ ꯍꯥꯏꯔꯤꯕ꯫ ꯍꯣꯏ, ꯍꯣꯏ, 8ꯇ ꯇꯝꯃꯁꯨ ꯅꯪ ꯍꯣꯠꯅꯧ꯫ ꯍꯧꯖꯤꯛꯇꯒꯤ ꯁꯨꯝ ꯍꯣꯠꯅꯕ ꯇꯥꯔꯒꯗꯤ ꯍꯌꯦꯡ ꯅꯪ 12 ꯐꯥꯎꯕꯗ ꯁꯨꯝ ꯄꯥꯏꯔ ꯆꯠꯂꯅꯤ꯫ ꯑꯩ ꯇꯨꯝꯕꯁꯤ ꯈꯔ ꯀꯨꯏꯔꯞ ꯀꯨꯏꯔꯞ ꯇꯨꯝꯃꯦꯕꯀꯣ, ꯍꯥꯏꯕꯗꯤ ꯁꯄꯣꯁ ꯑꯩ ꯉꯁꯥꯏ ꯌꯨꯝꯗꯒꯤ ꯆꯥꯛ ꯆꯥꯔ ꯂꯥꯛꯑꯦ, ꯑꯗꯨ ꯉꯥꯏꯍꯥꯛ ꯇꯨꯝꯃꯨꯔꯦꯕꯀꯣ ꯃꯌꯥꯝ, ꯉꯥꯏꯍꯥꯛ ꯇꯨꯝꯊꯔꯨꯔꯦ꯫ ꯑꯗꯒꯤ ꯇꯨꯝꯃꯗꯤ ꯈꯔ ꯃꯥꯏꯒꯁꯦ ꯄꯣꯝꯈꯠꯂꯦꯕ, ꯑꯗꯨꯅꯅꯤ ꯃꯌꯥꯝ꯫ ꯃꯌꯥꯝ ꯌꯥꯔꯦꯀꯣ, ꯂꯣꯏꯁꯤꯜꯂꯁꯤ ꯑꯗꯨꯗꯤ ꯃꯌꯥꯝ, ꯒꯨꯗ ꯅꯥꯏꯠ꯫ ꯑꯗꯣ ꯇꯥꯏꯝ ꯑꯦꯟ ꯋꯥꯔꯛꯀꯤ ꯀꯣꯏꯁꯟ ꯈꯔ ꯄꯤꯔꯛꯀꯦ, ꯃꯗꯨꯏꯗꯣ ꯁꯣꯜꯞ ꯇꯧꯁꯜꯂꯣ꯫ ꯑꯩꯈꯣꯏ ꯍꯧꯗꯣꯡꯁꯨ ꯑꯩ ꯅꯥꯛꯇ ꯂꯥꯛꯏꯁꯤ ꯎꯔꯕ ꯌꯦꯡꯉꯨꯁꯤ꯫ ꯍꯣꯏ, ꯔꯤꯖꯅꯤꯡꯁꯨ ꯇꯥꯛꯀꯅꯤ, ꯔꯤꯖꯅꯤꯡꯁꯨ ꯇꯥꯛꯏꯗꯨꯗꯤ ꯃꯌꯥꯝ꯫ ꯑꯣꯀꯦ, ꯑꯣꯀꯦ, ꯋꯥꯖꯃꯤꯔ ꯌꯨꯝꯈꯥꯏꯕꯝꯅ ꯀ꯭ꯂꯥꯁ 12 ꯍꯥꯏꯕꯀꯣ꯫ ꯀ꯭ꯂꯥꯁ 12ꯁꯨ ꯐꯖꯅ ꯇꯝꯃꯨ, ꯂꯥꯏꯔꯤꯛ ꯅꯍꯥꯛꯅ ꯇꯝꯂꯤꯗꯣ, ꯂꯥꯏꯔꯤꯛꯇꯣ ꯔꯤꯖꯜ ꯐꯅꯕꯗ ꯊꯤꯅꯣꯕꯀꯣ꯫ ꯂꯥꯏꯔꯤꯛꯇꯣ ꯈꯪꯅ ꯇꯝꯕꯤꯌꯣꯕ꯫ ꯒ꯭ꯌꯥꯟ ꯇꯥꯕ꯭ꯔꯥ? ꯑꯩꯈꯣꯏꯅ ꯍꯧꯖꯤꯛ ꯄ꯭ꯔꯣꯕ꯭ꯂꯦꯝ ꯃꯌꯥꯝ ꯑꯣꯏꯔꯤꯁꯦ, ꯑꯩꯈꯣꯏꯅ ꯁ꯭ꯀꯨꯜ ꯇꯝꯂꯛꯄ ꯃꯇꯝꯗ ꯈꯪꯂꯛꯇꯕꯗꯣ, ꯃꯗꯨꯅꯅꯤ ꯄ꯭ꯔꯣꯕ꯭ꯂꯦꯝ ꯑꯣꯏꯔꯤꯁꯦ ꯃꯌꯥꯝ꯫ ꯑꯩꯈꯣꯏꯅ ꯂꯥꯏꯔꯤꯛ ꯁꯥꯏꯟꯁꯄꯨ ꯇꯝꯒꯦ, ꯁꯥꯏꯟꯁꯄꯨ ꯑꯣꯏꯔꯕꯁꯨ, ꯑꯥꯔꯠꯁꯄꯨ ꯇꯝꯂꯕꯁꯨꯀꯣ, ꯀ꯭ꯂꯥꯁ 11, 12, ꯃꯗꯨꯗꯤ ꯃꯔꯨ ꯅꯠꯇꯦ꯫ ꯑꯩꯈꯣꯏꯒꯤ ꯃꯦꯟ ꯕꯦꯁꯤꯛ ꯐꯥꯎꯟꯗꯦꯁꯟꯁꯦ ꯀ꯭ꯂꯥꯁ 5ꯇꯒꯤ ꯀ꯭ꯂꯥꯁ 8 ꯐꯥꯎꯕꯁꯤꯅꯦꯕ꯫ ꯃꯁꯤꯒꯤꯁꯦ ꯑꯩꯈꯣꯏꯅ ꯐꯖꯅ ꯈꯪꯍꯧꯕ ꯇꯥꯔꯒꯗꯤ, ꯇꯨꯡꯗ ꯄ꯭ꯔꯣꯕ꯭ꯂꯦꯝ ꯂꯩꯇꯦꯕ ꯃꯌꯥꯝ, ꯈꯪꯉꯕ? ꯃꯥꯏꯟ ꯐ꯭ꯔꯦꯁ ꯑꯣꯏꯅꯕ꯫ ꯑꯩꯈꯣꯏ ꯍꯧꯗꯣꯡ, ꯑꯩꯒꯤ ꯍꯧꯗꯣꯡ ꯃꯆꯥ ꯑꯃ ꯂꯩ, ꯁꯤꯁꯨ ꯃꯅꯤꯄꯨꯔꯒꯤ ꯖꯤꯔꯤꯗꯒꯤ ꯑꯩ ꯁ꯭ꯇꯨꯗꯦꯟ ꯑꯃꯅ ꯄꯨꯔꯛꯄꯅꯤ꯫ ꯑꯗꯨ ꯃꯥꯁꯦ ꯆꯥꯛ ꯂꯥꯝꯃꯕ ꯀꯩꯅꯣ, ꯑꯗꯣ ꯏꯅꯥꯛꯇ ꯂꯦꯞꯄꯤ꯫ ꯁꯥꯔ, ꯍꯟꯗꯛ GDꯒꯤ ꯇ꯭ꯔꯥꯏ ꯇꯧꯒꯦ ꯇꯧꯕꯅꯤ, ꯀꯣꯏꯁꯟ ꯈꯔ ꯂꯧꯕ ꯌꯥꯒꯗ꯭ꯔꯣ? ꯇꯦꯂꯤꯒ꯭ꯔꯥꯝꯗ ꯂꯣꯏ ꯄꯤꯕꯅꯤ ꯏꯅꯥꯎ, ꯅꯦꯜꯁꯟ, ꯇꯦꯂꯤꯒ꯭ꯔꯥꯝꯗ ꯖꯣꯏꯟ ꯇꯧꯁꯜꯂꯣ꯫ ꯁꯥꯔ, ꯑꯩꯗꯤ ꯑꯣꯖꯥ ꯑꯣꯏꯔꯦ, ꯑꯗꯨꯒ ꯑꯍꯥꯟꯕꯅꯤ GD ꯊꯥꯗꯧꯔꯤꯁꯦ꯫ ꯍꯣꯏ, ꯍꯣꯏ, ꯍꯣꯠꯅꯕ ꯂꯦꯞꯄꯤꯒꯅꯨ꯫ ꯑꯗꯣ ꯊꯕꯛ ꯑꯃ ꯆꯪꯍꯧꯔꯒꯗꯤ ꯑꯩꯈꯣꯏꯒꯤ ꯐ꯭ꯌꯨꯆꯔꯁꯦ ꯁꯤꯀ꯭ꯌꯣꯔ ꯑꯣꯏꯌꯦꯕꯀꯣ꯫ ꯍꯌꯦꯡꯒꯤ ꯀ꯭ꯂꯥꯁ ꯇꯥꯏꯃꯤꯡꯁꯦ ꯃꯌꯥꯝ 6:30 PMꯗ ꯑꯃ, 8:30 PMꯗ ꯑꯃ, ꯌꯥꯔꯦꯀꯣ? ꯍꯧꯖꯤꯛ ꯉꯥꯏꯍꯥꯛ ꯃꯇꯨꯡꯗ ꯁꯨꯝ ꯀꯩꯅꯣ ꯐꯪꯒꯅꯤ, ꯊꯝꯅꯦꯜ, ꯀ꯭ꯂꯥꯁ ꯁꯦꯗꯨꯜ ꯑꯩ ꯇꯧꯔꯛꯂꯒꯦꯕꯀꯣ꯫ ꯌꯥꯔꯦ ꯃꯌꯥꯝ, ꯑꯗꯨꯗꯤ ꯂꯣꯏꯁꯤꯜꯂꯁꯤ ꯅꯠꯇ꯭ꯔꯥ? ꯀꯔꯤꯝ ꯀ꯭ꯋꯥꯂꯥꯡ ꯎꯝꯗꯦꯗ ꯃꯌꯥꯝ ꯀꯣ꯫ SSC try ꯀꯌꯥꯔꯛ ꯇꯧꯔꯛꯀꯦ? SSCꯁꯤ ꯇ꯭ꯔꯥꯏ ꯍꯥꯏꯕꯨ CGL ꯊꯥꯔꯝꯃꯤ, CPOꯁꯨ ꯊꯥꯏ, CHSLꯁꯨ ꯊꯥꯏꯕꯀꯣ꯫ ꯔꯦꯜꯋꯦꯒꯤ ꯑꯦꯛꯖꯥꯝꯁꯨ ꯊꯥꯔꯝꯃꯤ ꯑꯩ, ꯁ꯭ꯇꯦꯠꯀꯤ ꯄꯨꯂꯤꯁꯀꯤꯁꯨ ꯊꯥꯔꯝꯃꯤ ꯃꯌꯥꯝ꯫ ꯉꯁꯥꯏ ꯍꯪꯉꯛꯏ ꯑꯦꯛꯖꯥꯝ ꯑꯗꯨꯝ ꯅꯨꯡꯉꯥꯏ꯫ ꯍꯣꯏ, ꯍꯣꯏ, ꯍꯣꯏ꯫ ꯑꯦꯛꯖꯥꯝ ꯄꯦꯇꯔꯟꯒꯤ ꯃꯑꯣꯡꯗ ꯇꯥꯛꯄꯅꯤꯅ ꯑꯦꯅꯤ ꯑꯦꯛꯖꯥꯝ ꯊꯥꯔꯁꯨ ꯁꯨꯝ ꯅꯈꯣꯏ ꯃꯗꯨꯒ ꯆꯥꯅꯕ ꯐꯪꯒꯅꯤꯕ꯫ ꯆꯞ ꯃꯥꯟꯅꯕꯁꯤꯗꯤ SSCꯗꯤ ꯌꯥꯝꯅ ꯄꯤꯒꯟꯗꯦ꯫ ꯀꯣꯏꯁꯟ ꯃꯑꯣꯡ ꯃꯥꯟꯅꯕ ꯃꯗꯨꯅꯤ ꯄꯤꯔꯤꯁꯤ ꯃꯌꯥꯝ꯫ ꯌꯥꯔꯦꯀꯣ, ꯑꯗꯨꯗꯤ ꯃꯌꯥꯝ ꯑꯩꯁꯨ ꯂꯤꯞ ꯂꯧꯔꯒꯦ ꯃꯌꯥꯝ, ꯒꯨꯗ ꯅꯥꯏꯠ ꯇꯧꯔꯁꯤ꯫ ꯍꯌꯦꯡ 6:30ꯗ ꯎꯅꯔꯁꯦꯕꯀꯣ ꯃꯌꯥꯝ꯫ ꯀꯣꯏꯁꯟ ꯑꯃꯇ ꯍꯥꯏꯔꯛꯎ, ꯖꯤꯇꯦꯟ ꯁꯤꯡꯍ꯫ ꯀꯔꯤ ꯀꯣꯏꯁꯟ? GDꯒꯤ ꯅꯣꯇꯤꯁꯇꯨ ꯊꯥꯒꯠꯄꯤꯔꯛꯑꯣ꯫ ꯑꯣꯀꯦ, ꯑꯣꯀꯦ, ꯑꯣ, ꯑꯩ ꯀꯩꯅꯣ ꯇꯦꯂꯤꯒ꯭ꯔꯥꯝꯗ ꯃꯌꯥꯝ ꯊꯥꯒꯠꯂꯛꯀꯦ꯫ ꯃꯌꯥꯝ ꯒꯨꯗ ꯅꯥꯏꯠ ꯇꯧꯔꯦ ꯑꯗꯨꯗꯤꯀꯣ꯫ ꯌꯥꯔꯦꯀꯣ꯫ ꯍꯣꯏ, ꯍꯣꯏ, ꯃꯌꯥꯝ, ꯐꯔꯦ, ꯐꯔꯦ, ꯐꯔꯦ꯫ ꯒꯨꯗ ꯅꯥꯏꯠ ꯃꯌꯥꯝ, ꯒꯨꯗ ꯅꯥꯏꯠ꯫ ꯑꯩꯈꯣꯏ ꯍꯧꯗꯣꯡꯁꯦ ꯆꯥꯛ ꯈꯔ ꯂꯥꯝꯃꯦ, ꯑꯗꯨ ꯑꯝꯇ ꯃꯥꯁꯦ ꯆꯥꯛ ꯄꯤꯖꯕꯤꯈꯤꯒꯦ ꯃꯌꯥꯝ꯫ ꯃꯥꯗꯤ ꯆꯥꯛꯁꯨ ꯆꯥꯗꯦꯕꯀꯣ, ꯃꯥꯒꯤ ꯀꯦꯠ ꯐꯨꯗ ꯇꯣꯉꯥꯟ ꯂꯩꯔ ꯊꯝꯃꯤ꯫ ꯁꯥꯔ, ꯗꯣꯃꯤꯁꯥꯏꯜꯁꯦ ꯀ꯭ꯔꯨꯁꯤꯌꯦꯜ ꯗꯦꯠꯇ ꯇꯥꯟꯊꯣꯛꯍꯧꯗ꯭ꯔꯗꯤ ꯗꯣꯀꯨꯃꯦꯟ ꯚꯦꯔꯤꯐꯤꯀꯦꯁꯟꯗ ꯌꯥꯔꯣꯏ꯫ ꯑꯩꯗꯤ ꯗꯦꯠ 1/2026ꯇ ꯇꯥꯟꯊꯣꯛꯑꯦ꯫ ꯑꯗꯨ ꯑꯣꯏꯔꯗꯤ ꯅꯪꯒꯤ ꯑꯅꯧꯕ ꯗꯣꯃꯤꯁꯥꯏꯜ ꯑꯃ ꯁꯦꯝꯃꯨ ꯃꯌꯥꯝ꯫ ꯕꯠ ꯍꯌꯦꯡ ꯑꯗꯨꯏꯗꯣ ꯃꯊꯧ ꯇꯥꯗꯧꯔꯤꯁꯤꯀꯣ, ꯗꯣꯀꯨꯃꯦꯟꯁ ꯚꯦꯔꯤꯐꯤꯀꯦꯁꯟꯗꯅꯤ, ꯍꯧꯖꯤꯛꯇꯤ ꯃꯊꯧ ꯇꯥꯔꯣꯏ꯫ ꯖꯤꯇꯦꯟ ꯁꯤꯡꯍ, ꯀꯔꯤ ꯀꯣꯏꯁꯟꯅꯣ ꯅꯪ ꯍꯪꯅꯤꯡꯉꯤꯗꯣ ꯍꯪꯉꯛꯑꯣ꯫ ꯖꯤꯇꯦꯟ ꯁꯤꯡꯍ, ꯅꯪꯒꯤ ꯀꯣꯏꯁꯟ ꯉꯥꯏꯔꯤ ꯑꯩ꯫ ꯅꯪ ꯀꯣꯏꯁꯟ ꯑꯃꯇ ꯍꯥꯏꯅ ꯑꯅꯤꯔꯛ ꯑꯍꯨꯝꯂꯛ ꯁꯨꯔꯦ ꯀꯃꯦꯟ ꯇꯧꯔꯛꯏꯕ꯫ ꯅꯪ ꯍꯪꯅꯤꯡꯂꯤꯕ ꯀꯣꯏꯁꯟꯗꯨ ꯀꯔꯤꯅꯣ ꯍꯥꯏꯔꯛꯎ ꯖꯤꯇꯦꯟ, ꯑꯗꯨꯒ ꯑꯩ ꯂꯤꯞ ꯂꯧꯔꯒꯦ꯫ ꯍꯟꯗꯣꯛ, ꯍꯟꯗꯣꯛ, ꯍꯟꯗꯣꯛ꯫ ꯖꯤꯇꯦꯟꯒꯤ ꯀꯣꯏꯁꯟ ꯉꯥꯏꯔꯤ꯫ TA army ꯔꯤꯇꯦꯟꯗ ꯉꯥꯏꯔꯦ, ꯑꯦꯛꯖꯥꯝ ꯂꯦꯚꯦꯜꯁꯤ ꯀꯃꯥꯏꯅ ꯇꯧꯒꯦ? TAꯗꯤ ꯌꯥꯝ ꯂꯨꯗꯕꯅꯤ ꯏꯅꯥꯎ ꯃꯌꯥꯝꯁꯤꯡ꯫ ꯑꯒꯅꯤꯕꯤꯔ ꯑꯗꯨꯃꯥꯏꯅ ꯇꯧꯕꯅꯦꯕ TAꯁꯤꯀꯣ꯫ ꯗꯦꯠ 18ꯗ ꯑꯣꯏꯕꯅꯤ TAꯒꯤ ꯔꯤꯇꯦꯟ ꯑꯦꯛꯖꯥꯝꯁꯦ꯫ TAꯒꯤꯁꯨ ꯑꯩ ꯀ꯭ꯂꯥꯁ ꯑꯃꯅꯤꯇꯪ ꯌꯥꯔꯗꯤ ꯌꯦꯡꯁꯤ ꯃꯌꯥꯝ ꯇꯧꯁꯤꯀꯣ꯫ ꯐꯔꯦ, ꯑꯗꯨꯗꯤ ꯃꯌꯥꯝ ꯂꯤꯞ ꯂꯧꯔꯒꯦ꯫ ꯑꯗꯨ ꯅꯈꯣꯏꯅ ꯍꯪꯅꯤꯡꯕ ꯀꯣꯏꯁꯟ ꯂꯩꯔꯒꯗꯤꯀꯣ, ꯀꯩꯅꯣ ꯇꯧꯔꯣ, ꯁꯨꯝ ꯀꯣꯃꯦꯟꯇ ꯇꯧꯔꯣ ꯃꯌꯥꯝ꯫ ꯒꯨꯗ ꯅꯥꯏꯠ ꯇꯧꯔꯁꯤ꯫ ꯍꯌꯦꯡ ꯎꯅꯔꯁꯤ꯫ ꯍꯌꯦꯡ ꯄꯨꯡ 6:30ꯗꯒꯤ ꯀ꯭ꯂꯥꯁ ꯑꯃ, ꯑꯗꯒꯤ 8:30ꯗꯒꯤ꯫ ꯌꯥꯔꯦꯀꯣ ꯃꯌꯥꯝ? ꯑꯩ ꯂꯤꯞ ꯂꯧꯔꯦ ꯑꯗꯨꯗꯤ꯫